ꯀꯃꯤꯇꯤꯁꯤ ꯀꯔꯝꯕ ꯀꯥꯡꯕꯨꯅ ꯑꯣꯏꯒꯅꯤ ꯍꯥꯏꯔꯤ ꯀꯨꯔꯥꯟ ꯄꯥꯛꯇ ꯑꯜꯂꯥꯍꯅ ꯍꯥꯏꯔꯤꯁꯦ ꯌꯦꯡꯉꯨ꯫ آمن بالله, ꯑꯜꯂꯥꯍꯗ ꯏꯃꯥꯟ ꯄꯨꯔꯛꯄ, ꯑꯜꯂꯥꯍꯒꯤ ꯍꯨꯀꯨꯝ ꯏꯜꯂꯕ ꯀꯥꯡꯕꯨ꯫ ويوم الآخر, ꯑꯥꯈꯤꯔꯠꯀꯤ ꯅꯨꯃꯤꯠꯄꯨ ꯊꯥꯖꯔꯤꯕ ꯀꯥꯡꯕꯨ꯫ أقام الصلاة, ꯅꯃꯥꯖ ꯄꯤꯕ, ꯖꯀꯥꯠ, ꯅꯃꯥꯖ ꯁꯣꯟꯕ, ꯖꯀꯥꯠ ꯄꯤꯔꯤꯕ ꯀꯥꯡꯕꯨꯁꯤꯡ꯫ ꯀꯅꯥ ꯅꯃꯥꯖ ꯌꯥꯎꯔꯤ ꯃꯁꯖꯤꯗꯀꯤ? ꯃꯁꯖꯤꯗꯀꯤ ꯁꯦꯀ꯭ꯔꯦꯇꯔꯤꯗ, ꯀꯃꯤꯇꯤꯗ, ꯂꯣꯏꯅꯃꯛꯇ ꯌꯦꯡꯉꯨ, ꯃꯁꯖꯤꯗꯀꯤ ꯀꯃꯤꯇꯤꯗ ꯀꯔꯝꯕ ꯅꯃꯥꯖ ꯌꯥꯎꯔꯤ? ꯃꯐꯝ ꯈꯨꯗꯤꯡꯒꯤ ꯌꯦꯡꯉꯨꯁꯤ꯫ ꯑꯩꯈꯣꯏ ꯈꯛꯀꯤ ꯅꯠꯇꯦ, ꯃꯤ ꯈꯛꯀꯤ ꯅꯠꯇꯦ, ꯖꯒꯥ ꯈꯨꯗꯤꯡꯃꯛꯇ ꯌꯦꯡꯉꯨ꯫ ꯍꯧꯖꯤꯛ ꯃꯁꯖꯤꯗꯀꯤ ꯀꯃꯤꯇꯤ ꯍꯥꯏꯔꯒꯗꯤ ꯀꯅꯥ ꯑꯣꯏꯅꯤ? ꯁꯦꯟ ꯄꯥꯏꯕ ꯃꯤ ꯑꯣꯏꯒꯗꯕꯅꯤ, ꯃꯆꯤꯟ ꯃꯋꯥ ꯈꯔ ꯆꯠꯄ ꯃꯤ ꯑꯣꯏꯒꯗꯕꯅꯤ, ꯑꯗꯨꯗꯒꯤ ꯏꯅꯥꯛ ꯀꯩꯔꯥꯛ ꯈꯨꯟꯕ ꯃꯤ ꯑꯣꯏꯒꯗꯕꯅꯤ꯫ ꯃꯍꯥꯛꯅ ꯍꯨꯔꯥꯟꯒꯦ ꯍꯨꯔꯥꯜꯂꯨ, ꯁꯦꯟꯊꯣꯏ ꯆꯥꯒꯦ ꯆꯥꯎ, ꯄ꯭ꯔꯖꯥꯒꯤ ꯍꯛ ꯃꯠꯀꯦ ꯃꯠꯂꯨ, ꯃꯤꯌꯥꯝꯒꯤ ꯍꯛ ꯃꯠꯀꯦ ꯃꯠꯂꯨ, ꯌꯦꯇꯤꯝꯒꯤ ꯍꯛ ꯃꯠꯀꯦ ꯃꯠꯂꯨ, ꯑꯗꯒꯤ ꯃꯥ ꯇꯧꯅꯤꯡꯕ ꯃꯑꯣꯡꯗ ꯇꯧꯁꯅꯣꯕ, ꯃꯥ ꯀꯔꯤꯝꯇ ꯊꯤꯕꯩ ꯗꯔꯀꯥꯔ ꯑꯣꯏꯗꯦ, ꯃꯥ ꯑꯆꯧꯕ ꯑꯣꯏꯍꯟꯒꯗꯕ ꯃꯁꯖꯤꯗꯀꯤ꯫ ꯁꯨꯔꯦ ꯇꯧꯕ, ꯑꯥꯌꯥꯠ 12ꯒꯤ ꯃꯈꯥ꯫ ألا تقاتلون قوما نكثوا أيمانهم وهموا بإخراج الرسول وهم بدؤوكم أول مرة أتخشونهم فالله أحق أن تخشوه إن كنتم مؤمنين. ألا تقاتلون قوما, ꯅꯈꯣꯏ ꯀꯔꯤꯒꯤ ꯖꯪ ꯇꯧꯔꯣꯏꯗꯣꯔꯤꯕꯅꯣ? ꯀꯔꯤꯒꯤ ꯖꯪ ꯇꯧꯔꯣꯏꯗꯣꯔꯤꯕꯅꯣ? ꯑꯗꯨꯒꯨꯝꯕ ꯀꯥꯡꯕꯨꯁꯤꯡ ꯑꯗꯨꯒ, ꯑꯗꯨꯒꯨꯝꯕ ꯀꯥꯡꯕꯨꯁꯤꯡ ꯑꯗꯨꯒ ꯀꯔꯤꯒꯤ ꯂꯥꯟ, ꯂꯔꯥꯏ, ꯖꯤꯍꯥꯗ ꯇꯧꯔꯣꯏꯗꯣꯔꯤꯕꯅꯣꯕ? ألا تقاتلون قوما, ꯑꯗꯨꯒꯨꯝꯕ ꯀꯥꯡꯕꯨꯁꯤꯡ ꯑꯗꯨꯒ ꯅꯈꯣꯏ ꯀꯔꯤꯒꯤ ꯖꯤꯍꯥꯗ ꯇꯧꯔꯣꯏꯗꯣꯔꯤꯕꯅꯣ ꯁꯤꯅꯤ꯫ ألا تقاتلون, ꯅꯈꯣꯏ ꯀꯔꯤꯗꯧꯕꯒꯤ ꯖꯤꯍꯥꯗ ꯇꯧꯔꯣꯏꯗꯣꯔꯤꯕꯅꯣ, ꯖꯪ ꯇꯧꯔꯣꯏꯗꯣꯔꯤꯕꯅꯣ? ꯑꯗꯨꯒꯨꯝꯂꯕ ꯀꯥꯡꯕꯨꯁꯤꯡ ꯑꯗꯨꯒ, قوما, ꯑꯗꯨꯒꯨꯝꯕ ꯀꯥꯡꯕꯨꯁꯤꯡ ꯑꯗꯨꯒ ꯇꯧꯐꯝ ꯊꯣꯛꯏ ꯁꯤꯅꯤ ꯑꯜꯂꯥꯍꯅ ꯍꯥꯏꯔꯤꯁꯦ꯫ ꯖꯤꯍꯥꯗ ꯇꯧꯐꯝ ꯊꯣꯛꯏ꯫ ꯑꯗꯨꯒꯨꯝꯕ ꯃꯤꯑꯣꯏꯁꯤꯡ ꯑꯗꯨ نكثوا, ꯊꯨꯒꯥꯏꯈꯤꯕꯅꯤ, ꯇꯣꯔꯤꯈꯤꯕꯅꯤ ꯃꯈꯣꯏꯅ, أيمانهم, ꯃꯈꯣꯏꯒꯤ ꯋꯥꯁꯛ ꯀꯔꯥꯔ ꯑꯗꯨ꯫ ꯃꯈꯣꯏꯅ ꯏꯃꯥꯟ ꯋꯥꯂꯥꯁꯤꯡꯒ ꯁꯛꯅꯈꯤꯕ ꯑꯍꯗ ꯀꯔꯥꯔ ꯑꯗꯣ, ꯁꯨꯂꯥꯍ ꯑꯗꯨ ꯃꯈꯣꯏꯅ ꯕꯥꯔ ꯕꯥꯔ ꯍꯟꯖꯤꯟ ꯍꯟꯖꯤꯟ ꯊꯨꯒꯥꯏꯔꯒ ꯃꯈꯣꯏꯅ ꯍꯥꯟꯅ ꯍꯧꯕꯅꯦꯕ꯫ ꯃꯔꯝ ꯑꯗꯨꯅ ꯏꯃꯥꯟ ꯋꯥꯂꯥꯁꯤꯡꯗ ꯋꯥꯁꯛ ꯀꯔꯥꯔ ꯇꯧꯅꯔꯒ ꯊꯨꯒꯥꯏꯔꯤꯕ ꯃꯈꯣꯏꯁꯤꯡ ꯑꯁꯦ ꯂꯦꯝꯅ ꯊꯥꯐꯝ ꯊꯣꯛꯇꯦ꯫ ꯅꯈꯣꯏ ꯂꯥꯟ ꯇꯧꯐꯝ ꯊꯣꯛꯏ, ꯖꯤꯍꯥꯗ ꯇꯧꯐꯝ ꯊꯣꯛꯏ꯫ ꯇꯧꯔꯣꯏꯗꯣꯔꯤꯕ꯭ꯔꯥ? ꯀꯔꯤꯒꯤ ꯇꯧꯔꯣꯏꯗꯣꯔꯤꯕꯅꯣ? ꯁꯤꯅ ꯑꯜꯂꯥꯍꯅ ꯍꯪꯉꯤꯁꯤ꯫ وهموا, ꯃꯈꯣꯏꯁꯤꯡ ꯑꯗꯨꯅ ꯈꯟꯈꯤꯕꯅꯤ, ꯃꯈꯣꯏꯁꯤꯡ ꯑꯗꯨꯅ ꯈꯟꯈꯤꯕꯅꯤ, ꯋꯥꯈꯜ, ꯍꯥꯏꯗꯤ ꯐꯤꯀꯔ ꯇꯧꯗꯨꯅꯇ ꯂꯩꯈꯤꯕꯅꯤ ꯃꯇꯝ ꯈꯨꯗꯤꯡꯗ, بإخراج, ꯇꯥꯟꯊꯣꯛꯅꯅꯕ, الرسول, ꯔꯁꯨꯜꯕꯨ, ꯑꯜꯂꯥꯍꯒꯤ ꯔꯁꯨꯜꯕꯨ ꯃꯗꯤꯅꯥꯗꯒꯤ ꯇꯥꯟꯊꯣꯛꯅꯅꯕ, ꯑꯜꯂꯥꯍꯒꯤ ꯔꯁꯨꯜꯕꯨ ꯇꯥꯟꯊꯣꯛꯅꯅꯕ ꯃꯈꯣꯏꯅ ꯁꯤꯟꯈꯤꯕꯅꯦꯕ, ꯃꯗꯤꯅꯥꯒꯤ ꯌꯍꯨꯗꯤꯁꯤꯡꯁꯤꯅ꯫ ꯃꯗꯤꯅꯥꯒꯤ ꯌꯍꯨꯗꯤꯁꯤꯡꯁꯤꯅ ꯑꯜꯂꯥꯍꯒꯤ ꯔꯁꯨꯜꯕꯨ ꯇꯥꯟꯊꯣꯛꯅꯅꯕ ꯁꯤꯟꯈꯤ ꯃꯐꯝ ꯑꯗꯨꯗꯒꯤ, ꯑꯃꯁꯨꯡ ꯑꯜꯂꯥꯍꯒꯤ ꯔꯁꯨꯜꯒ ꯁꯨꯂꯥꯍ ꯇꯧꯅꯔꯒ ꯃꯈꯣꯏꯅ ꯑꯜꯂꯥꯍꯒꯤ ꯔꯁꯨꯜꯒ ꯗꯨꯁꯃꯅꯤ ꯑꯣꯏꯔꯤꯕ ꯀꯥꯡꯕꯨꯁꯤꯡ ꯑꯗꯨꯗ ꯂꯣꯟꯅ ꯃꯇꯦꯡ ꯄꯥꯡꯁꯤꯜꯂꯝꯕꯅꯦꯕ ꯃꯈꯣꯏꯅ, ꯌꯍꯨꯗꯤꯁꯤꯡꯁꯤꯅ꯫ ꯑꯜꯂꯥꯍꯒꯤ ꯔꯁꯨꯜꯒ ꯂꯥꯟ ꯊꯦꯡꯅꯔꯤꯕ ꯗꯨꯁꯃꯟꯁꯤꯡꯗꯣ, ꯑꯗꯨꯗ ꯃꯈꯣꯏꯅ ꯃꯇꯦꯡ ꯄꯥꯡꯁꯤꯜꯂꯝꯕ꯫ ꯇꯧꯅꯔꯣꯏꯁꯤ, ꯇꯧꯔꯣꯏꯒꯦꯅ ꯍꯥꯏꯔꯒ, ꯑꯩꯈꯣꯏ ꯃꯇꯦꯡ ꯄꯥꯡꯉꯣꯏ, ꯌꯥꯅꯁꯤ ꯍꯥꯏꯔꯝꯃꯒ ꯃꯈꯣꯏꯅ ꯑꯗꯨꯃꯥꯏꯅ ꯃꯇꯦꯡ ꯄꯥꯡꯁꯤꯜꯂꯒ ꯑꯜꯂꯥꯍꯒꯤ ꯔꯁꯨꯜꯕꯨ ꯃꯥꯏꯊꯤꯕ ꯄꯤꯅꯕ ꯍꯣꯠꯅꯈꯤ꯫ ꯑꯅꯤꯁꯨꯕꯅ, وهموا بإخراج الرسول, ꯃꯈꯣꯏꯅ ꯑꯜꯂꯥꯍꯒꯤ ꯔꯁꯨꯜꯕꯨ ꯇꯥꯟꯊꯣꯛꯅꯕ ꯍꯣꯠꯅꯈꯤꯑꯕ꯫ ꯑꯗꯨꯝꯕ ꯀꯥꯡꯕꯨꯁꯤꯡꯗꯨ ꯅꯈꯣꯏ ꯀꯔꯤꯒꯤ ꯊꯥꯗꯣꯛꯀꯗꯧꯔꯤꯃꯣ ꯁꯤꯅꯤ꯫ وهم بدؤوكم أول مرة. وهم, ꯃꯈꯣꯏꯁꯤꯡ ꯑꯗꯨꯅ, بدؤوكم, ꯍꯧꯕꯅꯤ ꯅꯈꯣꯏ ꯑꯩꯉꯣꯟꯗ, أول مرة, ꯍꯥꯟꯅ꯫ ꯃꯈꯣꯏꯁꯤꯡ ꯑꯗꯨꯅ ꯅꯈꯣꯏ ꯑꯩꯉꯣꯟꯗ ꯍꯥꯟꯅ ꯍꯧꯕꯅꯦꯕ ꯋꯥꯀꯥꯏꯁꯤ꯫ ꯃꯈꯣꯏꯅ ꯍꯥꯟꯅ ꯍꯧꯕꯅꯤ ꯃꯨꯁꯜꯃꯥꯟ ꯅꯈꯣꯏ ꯑꯩꯉꯣꯟꯗ ꯋꯥꯀꯥꯏ꯫ أتخشونهم, ꯅꯈꯣꯏ ꯀꯤꯔꯕ꯭ꯔꯥ ꯃꯈꯣꯏꯕꯨ? ꯀꯔꯤꯒꯤꯅꯣ ꯖꯤꯍꯥꯗ ꯇꯧꯗ꯭ꯔꯤꯁꯦ? ꯁꯤꯅ ꯑꯜꯂꯥꯍꯅ ꯍꯥꯏꯔꯤꯁꯦ꯫ أتخشون, ꯅꯈꯣꯏ ꯀꯤꯔꯕ꯭ꯔꯥꯅꯦ? هم, ꯌꯍꯨꯗꯤ ꯀꯥꯐꯤꯔꯁꯤꯡ ꯑꯗꯨꯕꯨ ꯅꯈꯣꯏ ꯀꯤꯔꯕ꯭ꯔꯥꯕ? ꯀꯤꯐꯝ ꯊꯣꯛꯇꯦ ꯅꯈꯣꯏ ꯃꯤꯕꯨ꯫ فالله أحق, ꯑꯜꯂꯥꯍꯅ ꯍꯦꯟꯅ ꯃꯇꯤꯛ ꯆꯥꯕꯅꯤꯅꯦ꯫ ꯑꯜꯂꯥꯍꯅ ꯍꯦꯟꯅ ꯃꯇꯤꯛ ꯆꯥꯕꯅꯦ꯫ أن, ꯃꯗꯨꯗꯤ, تخشوه, ꯃꯍꯥꯛꯄꯨ ꯀꯤꯕꯅ꯫ ꯑꯜꯂꯥꯍ ꯃꯍꯥꯛꯄꯨ ꯀꯤꯕꯅ ꯍꯦꯟꯅ ꯃꯇꯤꯛ ꯆꯥꯕꯅꯤ꯫ ꯅꯈꯣꯏ ꯌꯦꯛꯅꯕꯕꯨ ꯀꯔꯤꯒꯤ ꯀꯤꯔꯤꯕꯅꯣ ꯁꯤꯅꯤ ꯑꯜꯂꯥꯍꯅ ꯍꯥꯏꯔꯤꯁꯦ꯫ ꯌꯦꯛꯅꯕꯕꯨ ꯀꯤꯒꯅꯨ, ꯑꯜꯂꯥꯍꯕꯨꯅ ꯍꯦꯟꯅ ꯀꯤꯐꯝ ꯊꯣꯛꯏ꯫ إن, ꯀꯔꯤꯒꯨꯝꯕ, كنتم, ꯅꯈꯣꯏꯅ, مؤمنين, ꯇꯁꯦꯡꯅ ꯑꯜꯂꯥꯍꯗ ꯊꯥꯖꯕ ꯊꯝꯕ ꯀꯥꯡꯕꯨ ꯑꯣꯏꯕ ꯇꯥꯔꯒꯗꯤ ꯅꯈꯣꯏ ꯑꯜꯂꯥꯍꯕꯨ ꯀꯤꯐꯝ ꯊꯣꯛꯑꯦꯕ, ꯑꯜꯂꯥꯍ ꯈꯛꯄꯨ꯫ قاتلوا, ꯅꯈꯣꯏ ꯀꯇꯜ ꯇꯧꯋꯣ, هم, ꯃꯈꯣꯏꯕꯨ, ꯍꯥꯏꯗꯤ ꯖꯤꯍꯥꯗ ꯇꯧ ꯃꯈꯣꯏꯕꯨ, ꯖꯪ ꯇꯧ ꯃꯈꯣꯏꯉꯣꯟꯗ꯫ يعذبهم الله, ꯑꯖꯥꯕ ꯄꯤꯒꯅꯤ, ꯗꯟꯗꯤ ꯄꯤꯒꯅꯤ ꯃꯈꯣꯏꯕꯨ ꯑꯜꯂꯥꯍꯅ꯫ يعذب, ꯑꯖꯥꯕ ꯄꯤꯒꯅꯤ, هم, ꯃꯈꯣꯏꯕꯨ, الله, ꯑꯜꯂꯥꯍꯅ, بأيدي, ꯃꯈꯨꯠ, كم, ꯅꯈꯣꯏꯒꯤ ꯅꯈꯨꯠꯅ, ꯅꯈꯣꯏꯒꯤ ꯅꯈꯨꯠꯅ ꯗꯟꯗꯤ ꯄꯤꯍꯟꯒꯅꯦꯕ ꯑꯜꯂꯥꯍꯅ ꯃꯈꯣꯏꯁꯤꯡ ꯑꯗꯨ꯫ قاتلوهم, ꯅꯈꯣꯏ ꯖꯤꯍꯥꯗ ꯇꯧ, ꯌꯦꯛꯅꯕ ꯀꯨꯐꯥꯔꯁꯤꯡ ꯑꯗꯨꯒ, ꯃꯨꯁ꯭ꯔꯤꯛ ꯌꯍꯨꯗꯤꯁꯤꯡ ꯑꯗꯨꯒ ꯅꯈꯣꯏ ꯀꯇꯜ ꯇꯧꯅꯧ, ꯀꯤꯇꯥꯜ ꯇꯧꯅꯧ, ꯖꯤꯍꯥꯗ ꯇꯧ꯫ ꯑꯗꯨ ꯑꯣꯏꯇꯥꯔꯒꯗꯤ ꯑꯜꯂꯥꯍꯅ ꯗꯟꯗꯤ ꯄꯤꯍꯟꯒꯅꯤ ꯅꯈꯣꯏꯒꯤ ꯅꯈꯨꯠꯇꯒꯤ꯫ ꯅꯈꯣꯏꯒꯤ ꯅꯈꯨꯠꯇꯒꯤ ꯑꯜꯂꯥꯍꯅ ꯗꯟꯗꯤ, ꯍꯥꯏꯕꯗꯤ ꯅꯈꯣꯏꯅ ꯃꯥꯏ ꯄꯥꯛꯀꯅꯤ꯫ ꯃꯥꯏ ꯄꯥꯛꯍꯟꯒꯅꯤ꯫ ويخزهم، ويخز, ꯆꯣꯞꯍꯟꯒꯅꯤ, ꯂꯩꯈꯥ ꯇꯥꯍꯟꯒꯅꯤ, هم, ꯃꯈꯣꯏꯕꯨ꯫ ꯌꯍꯨꯗꯤ ꯃꯨꯁ꯭ꯔꯤꯛꯁꯤꯡ ꯑꯗꯨꯕꯨ, ꯀꯥꯐꯤꯔꯁꯤꯡ ꯑꯗꯨꯕꯨ ꯑꯜꯂꯥꯍꯅ ꯂꯩꯈꯥ ꯇꯥꯍꯟꯒꯅꯤ꯫ وينصر, ꯃꯇꯦꯡ ꯄꯥꯡꯒꯅꯤ ꯑꯜꯂꯥꯍꯅ ꯀꯨꯝ ꯅꯈꯣꯏꯕꯨ, ꯑꯂꯩꯍꯤꯝ ꯌꯦꯛꯅꯕꯁꯤꯡꯒꯤ ꯃꯊꯛꯇ, ꯌꯦꯛꯅꯕꯁꯤꯡꯒꯤ ꯃꯊꯛꯇ ꯅꯈꯣꯏꯕꯨ ꯑꯜꯂꯥꯍꯅ ꯃꯥꯏ ꯄꯥꯛꯍꯟꯕꯤꯒꯅꯤ, ꯑꯗꯨꯒ ꯅꯈꯣꯏꯒꯤ ꯃꯇꯦꯡ ꯑꯜꯂꯥꯍꯅ ꯄꯥꯡꯒꯅꯦꯕ꯫ ꯅꯈꯣꯏꯕꯨ ꯃꯥꯏ ꯄꯥꯛꯍꯟꯒꯅꯦꯕ ꯑꯜꯂꯥꯍꯒꯤ ꯃꯇꯦꯡꯅ꯫ ꯀꯅꯥꯒꯤ ꯃꯊꯛꯇ? ꯌꯦꯛꯅꯕꯁꯤꯡ, ꯑꯂꯩꯍꯤꯝ ꯃꯈꯣꯏꯒꯤ ꯃꯊꯛꯇ, ꯑꯂꯥ ꯃꯊꯛ ꯍꯤꯝ ꯃꯈꯣꯏꯒꯤ ꯃꯊꯛꯇ ꯀꯣ꯫ ꯋꯌꯁꯐꯤ ꯏꯪꯍꯟꯒꯅꯤ, ꯅꯨꯡꯉꯥꯏꯍꯟꯒꯅꯤ, ꯁꯨꯗꯨꯔꯥ ꯊꯃꯣꯏ, ꯀꯧꯃꯤ ꯃꯨꯛꯃꯤꯅꯤꯟ ꯃꯣꯃꯤꯟ ꯀꯥꯡꯕꯨꯁꯤꯡꯒꯤ, ꯏꯃꯥꯟ ꯋꯥꯂꯥꯁꯤꯡꯒꯤ ꯊꯃꯣꯏꯕꯨ ꯑꯜꯂꯥꯍꯅ ꯏꯪꯍꯟꯒꯅꯤ, ꯁꯥꯟꯇꯤ ꯐꯪꯍꯟꯒꯅꯦꯕ꯫ ꯋꯌꯨꯖꯍꯤꯕ ꯑꯃꯁꯨꯡ ꯂꯧꯊꯣꯛꯄꯤꯈꯤꯒꯅꯤꯌꯦ, ꯒꯩꯖ ꯑꯁꯥꯎꯕ, ꯀꯨꯂꯨꯕꯤꯍꯤꯝ ꯃꯈꯣꯏꯒꯤ ꯊꯃꯣꯏꯅꯨꯡꯗ ꯂꯩꯕ ꯑꯁꯥꯎꯕ ꯑꯆꯥꯛꯄꯁꯤꯡ ꯑꯗꯨ ꯑꯜꯂꯥꯍꯅ ꯂꯧꯊꯣꯛꯄꯤꯒꯅꯦꯕ꯫ ꯍꯥꯏꯕꯒꯤ ꯃꯇꯂꯕꯇꯤ ꯒꯖꯋꯥ ꯂꯥꯟꯐꯝ ꯑꯗꯨꯗ ꯉꯁꯥꯏꯒꯤ ꯌꯦꯛꯅꯕ ꯃꯨꯁꯔꯤꯛꯁꯤꯡꯅ ꯑꯆꯥꯛꯄ, ꯑꯗꯨꯗꯒꯤ ꯇꯧꯍꯩꯗꯕ ꯊꯕꯛ ꯀꯌꯥ, ꯑꯣꯠꯄ ꯅꯩꯕ ꯇꯧꯈꯤꯕ ꯃꯌꯥꯝꯗꯣ, ꯑꯗꯨ ꯃꯨꯁꯜꯃꯥꯟꯁꯤꯡ ꯌꯥꯝ ꯆꯥꯛꯑꯒ ꯂꯩꯈꯤꯑꯕ, ꯁꯍꯥꯕꯥꯏ ꯀꯦꯔꯥꯝꯁꯤꯡ ꯌꯥꯝ ꯆꯥꯛꯈꯤꯑꯕ꯫ ꯃꯈꯣꯏꯅ ꯑꯣꯠꯈꯤꯕ ꯅꯩꯈꯤꯕꯁꯦ ꯑꯗꯨꯛꯀꯤ ꯃꯇꯤꯛ ꯆꯥꯛꯈꯤ, ꯑꯃꯁꯨꯡ ꯃꯈꯣꯏꯅ ꯃꯨꯁꯜꯃꯥꯟꯕꯨ ꯅꯝꯊꯅꯕ, ꯃꯨꯊꯠꯅꯅꯕ, ꯗꯤꯟ ꯏꯁꯂꯥꯝꯁꯤꯕꯨ ꯃꯨꯊꯠꯅꯅꯕ ꯍꯣꯠꯅꯈꯤꯕ ꯀꯣꯁꯤꯁ ꯃꯌꯥꯝꯗꯣ, ꯃꯗꯨ ꯎꯔꯨꯔꯒ ꯊꯃꯣꯏꯗ ꯆꯥꯛꯇ ꯂꯩꯕꯅꯦꯕ ꯃꯨꯁꯜꯃꯥꯟꯁꯤꯡꯁꯤꯅ, ꯏꯃꯥꯟ ꯋꯥꯂꯥꯁꯤꯡꯁꯤꯅ, ꯁꯍꯥꯕꯥꯁꯤꯡꯁꯤꯅ꯫ ꯑꯗꯨ ꯀꯔꯤ ꯍꯥꯏꯔꯦ? ꯂꯥꯟꯗ ꯅꯈꯣꯏꯕꯨ ꯉꯝꯍꯟꯒꯅꯤ, ꯑꯩꯅ ꯅꯈꯣꯏꯕꯨ ꯃꯥꯏ ꯄꯥꯛꯍꯟꯒꯅꯤ, ꯃꯈꯣꯏꯕꯨꯅ ꯂꯩꯈꯥ ꯇꯥꯍꯟꯒꯅꯤ, ꯆꯣꯞꯍꯟꯒꯅꯤ ꯍꯥꯏꯔꯦ꯫ ꯂꯥꯟ ꯆꯣꯞꯍꯜꯂꯛ ꯇꯥꯔꯒꯗꯤ ꯅꯈꯣꯏ ꯉꯁꯥꯏ ꯆꯥꯛꯑꯝꯃꯤꯕ ꯊꯃꯣꯏꯗ ꯅꯨꯡꯉꯥꯏꯇꯕ ꯂꯩꯔꯝꯕꯗꯨ, ꯀꯥꯐꯤꯔꯁꯤꯡꯒꯤ ꯃꯊꯛꯇ ꯑꯝꯇꯪꯗꯤ ꯑꯩꯈꯣꯏ ꯏꯁꯂꯥꯝꯅ ꯋꯥꯡꯈꯠꯂꯛꯇꯅ, ꯇꯔꯛꯀꯤ ꯑꯣꯏꯗꯅ, ꯃꯁꯤꯡ ꯌꯥꯝꯗꯅ, ꯃꯄꯨꯡ ꯃꯔꯩ ꯐꯥꯔꯛꯄ ꯃꯇꯝꯗ ꯈꯪꯒꯅꯤꯗꯣ ꯀꯥꯐꯤꯔ ꯅꯈꯣꯏꯅ ꯇꯛꯁꯤ ꯁꯣꯜꯂꯒ ꯂꯩꯈꯤꯕ ꯃꯩꯆꯥꯛ ꯃꯩꯈꯨꯗꯣ ꯑꯜꯂꯥꯍꯅ ꯏꯪꯊꯍꯟꯒꯅꯤ ꯁꯤꯅꯤ ꯍꯥꯏꯔꯤꯁꯤ꯫ ꯋꯌꯁꯐꯤ ꯁꯨꯗꯨꯔ ꯀꯧꯃꯤ ꯃꯨꯛꯃꯤꯅꯤꯟ, ꯏꯪꯍꯟꯒꯅꯤ ꯑꯜꯂꯥꯍꯅ ꯃꯣꯃꯤꯟ ꯀꯧꯝꯁꯤꯡꯒꯤ, ꯃꯣꯃꯤꯟ ꯀꯥꯡꯕꯨꯁꯤꯡꯒꯤ ꯊꯃꯣꯏꯕꯨ ꯑꯜꯂꯥꯍꯅ ꯏꯪꯊꯍꯟꯒꯅꯦꯕ꯫ ꯋꯌꯨꯖꯍꯤꯕ ꯒꯩꯖ ꯀꯨꯂꯨꯕꯤꯍꯤꯝ, ꯂꯧꯊꯣꯛꯈꯤꯒꯅꯤ ꯃꯈꯣꯏꯒꯤ ꯊꯃꯣꯏꯗꯒꯤ ꯑꯁꯥꯎꯕꯁꯤꯡ ꯑꯗꯨ꯫ ꯍꯥꯏꯗꯤ ꯂꯥꯟꯗꯨ ꯉꯝꯃꯃꯤꯅ, ꯃꯥꯏꯊꯤ ꯄꯤꯔꯃꯤꯅ, ꯉꯁꯥꯏꯒꯤ ꯁꯥꯎꯔꯝꯕ ꯄꯦꯟꯗꯕ ꯂꯩꯔꯝꯕꯗꯨ ꯍꯟꯊꯔꯦꯗꯅ ꯏꯃꯥꯟ ꯋꯥꯂꯥꯁꯤꯡꯗ꯫ ꯑꯗꯨꯅꯤ ꯍꯥꯏꯔꯤꯁꯤ꯫ ꯑꯗꯨꯒ ꯃꯥꯏꯊꯤꯕ ꯀꯥꯡꯕꯨ ꯈꯔꯅ ꯍꯥꯠꯂꯅꯤ, ꯍꯤꯡꯍꯧꯕ ꯀꯥꯡꯕꯨꯁꯤꯡ ꯑꯗꯨꯅ ꯏꯁꯂꯥꯝꯗ ꯃꯥꯏ ꯂꯩꯁꯤꯜꯍꯜꯂꯛꯀꯅꯤ ꯁꯤꯅꯤ ꯑꯜꯂꯥꯍꯅ ꯍꯥꯏꯔꯤꯁꯤ꯫ ꯃꯥꯅ ꯄꯥꯝꯕ ꯀꯥꯡꯕꯨ ꯈꯔꯗꯤ꯫ ꯃꯥꯅ ꯄꯥꯝꯗꯕ, ꯑꯜꯂꯥꯍꯒꯤ ꯃꯔꯖꯤꯗ ꯂꯩꯇꯕ ꯀꯥꯡꯕꯨꯁꯤꯡꯅ ꯁꯤꯍꯜꯂꯅꯤ, ꯃꯥꯏꯊꯤꯔꯒ ꯑꯜꯂꯥꯍꯅ ꯄꯥꯝꯕ ꯀꯥꯡꯕꯨꯁꯤꯡꯅ ꯍꯤꯡꯍꯜꯂꯅꯤ, ꯑꯗꯨꯒ ꯏꯁꯂꯥꯝ ꯀꯕꯨꯜ ꯇꯧꯍꯜꯂꯛꯀꯅꯤ ꯍꯥꯏ꯫ ꯑꯗꯨ ꯐꯇꯥꯏ ꯃꯀꯥꯗ ꯇꯪꯈꯥꯏ ꯑꯃ ꯇꯧꯔꯛꯑꯦꯗꯅ, ꯐꯇꯥꯏ ꯃꯀꯥꯗ ꯇꯪꯈꯥꯏ ꯑꯃ ꯇꯧꯔꯛꯑꯦꯕ, ꯃꯈꯣꯏ ꯃꯤꯁꯤꯡꯒꯤ ꯇꯪꯈꯥꯏ ꯑꯃ꯫ ꯋꯌꯇꯨꯕ ꯑꯜꯂꯥꯍꯨ, ꯑꯜꯂꯥꯍꯅ ꯃꯥꯏ ꯑꯣꯟꯁꯤꯟꯕꯤꯒꯅꯤ ꯃꯈꯣꯏꯒꯤ ꯇꯧꯕ ꯑꯗꯨ, ꯍꯥꯏꯗꯤ ꯃꯈꯣꯏꯒꯤ ꯇꯧꯕ ꯑꯗꯨ ꯑꯜꯂꯥꯍꯅ ꯀꯨꯕꯨꯜ ꯇꯧꯕꯤꯒꯅꯦꯕ꯫ يتوب الله، ويتوب الله، ꯑꯜꯂꯥꯍꯅ ꯃꯈꯣꯏꯒꯤ ꯇꯧꯕꯥꯁꯤꯡ ꯑꯗꯨ ꯀꯨꯕꯨꯜ ꯇꯧꯕꯤꯒꯅꯤ, على من يشاء، ꯃꯍꯥꯛꯅ ꯄꯥꯝꯕ ꯕꯟꯗꯥꯁꯤꯡꯒꯤ꯫ ꯃꯍꯥꯛꯅ ꯄꯥꯝꯕ ꯕꯟꯗꯥꯁꯤꯡꯒꯤ ꯇꯧꯕꯥꯕꯨ ꯀꯨꯕꯨꯜ ꯇꯧꯕꯤꯔꯒ ꯃꯈꯣꯏꯕꯨ ꯏꯁꯂꯥꯝꯒꯤ ꯃꯥꯏꯀꯩꯗ ꯆꯪꯍꯜꯂꯛꯀꯅꯦꯕ ꯑꯜꯂꯥꯍꯅ, ꯀꯥꯐꯤꯔꯁꯤꯡꯒꯤ ꯇꯧꯕꯥ꯫ والله عليم حكيم، ꯑꯜꯂꯥꯍ ꯇꯕꯥꯔꯛ ꯋ ꯇꯥꯂꯥꯗꯤ ꯖꯥꯟꯅꯦ ꯋꯥꯂꯥꯅꯤ, ꯍꯤꯛꯃꯠ ꯋꯥꯂꯥꯅꯤ꯫ أم حسبتم، ꯅꯈꯣꯏꯅ ꯀꯔꯤ ꯈꯜꯂꯤ? ꯀꯔꯤ ꯋꯥꯈꯜꯅꯣ ꯈꯜꯂꯤꯕ? أن، ꯃꯗꯨꯗꯤ، تتركوا، ꯊꯥꯗꯣꯛꯂꯒꯦ, ꯃꯈꯣꯏꯁꯤꯡ ꯑꯗꯨ ꯊꯥꯗꯣꯛꯈ꯭ꯔꯒꯦ ꯍꯥꯏꯅ ꯈꯜꯂꯕ꯭ꯔꯥꯕ? ꯍꯦꯛꯇ ꯊꯥꯗꯣꯛꯑꯅꯦꯅ ꯈꯜꯂꯕ꯭ꯔꯥꯕ? أن تتركوا، ꯍꯦꯛꯇ ꯊꯥꯗꯣꯛꯄꯤꯔꯅꯦꯅ ꯈꯜꯂꯕ꯭ꯔꯥꯕ ꯃꯈꯣꯏꯁꯤꯡ ꯑꯗꯨ? ولما يعلم الله، ꯑꯜꯂꯥꯍꯅ ꯎꯔꯣꯏ ꯈꯟꯕ꯭ꯔꯅꯦ? ꯑꯜꯂꯥꯍꯕꯨꯁꯨ ꯎꯔꯝꯃꯔꯣꯏꯗ꯭ꯔꯣ, ꯈꯪꯉꯝꯃꯔꯣꯏꯗ꯭ꯔꯣ? الذين جاهدوا، ꯑꯗꯨꯒꯨꯝꯕ ꯃꯤꯑꯣꯏꯁꯤꯡ ꯑꯗꯨꯅ ꯖꯤꯍꯥꯗ ꯇꯧꯔꯤꯕ, ꯖꯤꯍꯥꯗ ꯇꯧꯈ꯭ꯔꯦ ꯃꯈꯣꯏꯅ, منكم، ꯅꯈꯣꯏꯒꯤ ꯃꯅꯨꯡꯗꯒꯤ, ꯅꯈꯣꯏꯒꯤ ꯃꯅꯨꯡꯗꯒꯤ ꯖꯤꯍꯥꯗ ꯇꯧꯔꯤꯕ ꯀꯥꯡꯕꯨꯁꯤꯡ ꯑꯗꯨ, ꯑꯗꯨ ꯑꯜꯂꯥꯍꯅ ꯎꯔꯝꯃꯣꯏ ꯈꯪꯕ꯭ꯔꯥꯕ? ꯈꯪꯉꯦꯕ, ꯑꯜꯂꯥꯍ ꯈꯪꯉꯦꯕ ꯑꯗꯨꯝꯕ ꯀꯥꯡꯕꯨꯁꯤꯡꯗꯨ꯫ ꯏꯃꯥꯟ ꯄꯨꯔꯛꯂꯕꯒꯤ ꯃꯇꯨꯡꯗ ꯑꯜꯂꯥꯍꯒꯤ ꯗꯤꯟꯒꯤꯗꯃꯛꯇ ꯖꯤꯍꯥꯗ ꯇꯧꯔꯤꯕ ꯃꯤꯁꯤꯡ ꯑꯗꯨ ꯑꯜꯂꯥꯍ ꯈꯪꯉꯦꯕ꯫ ولم يتخذوا من دون الله ولا رسوله꯫ ꯑꯗꯨ ꯏꯃꯥꯟ ꯄꯨꯔꯛꯂꯒ ꯖꯤꯍꯥꯗ ꯇꯧꯔꯨꯕ ꯈꯛꯅ ꯍꯦꯛꯇ ꯃꯨꯁꯜꯃꯥꯟꯅꯤ, ꯌꯥꯔꯦ, ꯅꯈꯣꯏ ꯍꯦꯛꯇ ꯖꯟꯅꯠ ꯆꯪꯉꯅꯦꯅ ꯍꯦꯛꯇ ꯈꯟꯕ ꯌꯥꯕ꯭ꯔꯥ ꯁꯤꯅꯤ ꯑꯜꯂꯥꯍꯅ ꯍꯥꯏꯔꯤꯁꯦ꯫ ꯍꯦꯛꯇ ꯏꯀꯣꯝ ꯀꯣꯝꯅ ꯈꯜꯂꯤꯕ꯭ꯔꯥꯕ? ꯑꯁꯦꯡꯕ ꯑꯣꯔꯤꯖꯤꯅꯦꯜ ꯃꯨꯁꯜꯃꯥꯟꯁꯤꯡꯁꯤꯅ ꯇꯧꯔꯤꯕ ꯃꯈꯣꯏꯒꯤ ꯑꯐꯣꯡꯕ ꯑꯃꯜꯁꯤꯡꯁꯤ ꯑꯁꯤꯒ ꯆꯞ ꯃꯥꯟꯅꯅ ꯅꯈꯣꯏ ꯇꯧꯗ꯭ꯔꯤ ꯐꯥꯎꯗꯤ ꯅꯈꯣꯏꯕꯨꯁꯨ ꯑꯩꯈꯣꯏꯅ, ꯅꯈꯣꯏꯕꯨ ꯍꯦꯛꯇ ꯏꯃꯥꯟ ꯋꯥꯂꯥꯅꯦꯅ ꯑꯩꯅ ꯂꯧꯁꯤꯟꯕꯗꯤ ꯂꯧꯁꯤꯜꯂꯣꯏ ꯁꯤꯅꯤ ꯑꯜꯂꯥꯍꯅ ꯍꯥꯏꯔꯤꯁꯦ꯫ ꯏꯃꯥꯟ ꯋꯥꯂꯥ ꯑꯁꯦꯡꯕ ꯑꯃꯅ ꯇꯧꯐꯝ ꯊꯣꯛꯄ ꯇꯧꯔꯤꯕ ꯑꯃꯜ, ꯑꯐꯣꯡꯕ ꯑꯃꯜꯁꯤꯡꯁꯦ, ꯁꯤꯒ ꯆꯞ ꯃꯥꯟꯅꯅ ꯇꯧꯔꯛꯇ꯭ꯔꯤ ꯐꯥꯎ ꯅꯈꯣꯏꯕꯨ ꯍꯦꯛꯇ ꯑꯩꯅ ꯐ꯭ꯔꯤꯗ ꯊꯥꯗꯣꯛꯑꯣꯏꯕ ꯏꯃꯥꯟ ꯋꯥꯂꯥꯅꯦꯅ ꯍꯥꯏꯔꯒ꯫ ꯁꯤꯅꯤ ꯑꯜꯂꯥꯍꯅ ꯍꯥꯏꯔꯤꯁꯦ꯫ أم حسبتم، ꯍꯦꯛꯇ ꯅꯈꯣꯏꯅ ꯍꯦꯛꯇ ꯄꯪꯈꯟꯇ ꯈꯜꯂꯕ꯭ꯔꯣ? ꯀꯔꯤꯅ ꯈꯜꯂꯨꯔꯕꯣ ꯅꯈꯣꯏꯅ? أن تتركوا، ꯍꯦꯛꯇ ꯊꯥꯗꯣꯛꯑꯅꯦꯅ ꯈꯜꯂꯨꯔꯣ ꯐ꯭ꯔꯤꯗ? ꯍꯦꯛꯇ ꯐ꯭ꯔꯤꯗ ꯊꯥꯗꯣꯛꯑꯅꯦꯅ ꯈꯜꯂꯕ꯭ꯔꯥꯕ? ولما يعلم الله، ꯑꯜꯂꯥꯍ ꯈꯪꯉꯣꯏ ꯈꯟꯕ꯭ꯔꯣ? الذين جاهدوا، ꯑꯗꯨꯒꯨꯝꯕ ꯃꯤꯁꯤꯡ ꯑꯗꯨꯅ ꯖꯤꯍꯥꯗ ꯇꯧꯔꯦ, منكم، ꯅꯈꯣꯏꯒꯤ ꯃꯅꯨꯡꯗꯒꯤ꯫ ولم يتخذوا، ꯃꯈꯣꯏ ꯁꯦꯝꯗꯤꯌꯦ, من دون الله، ꯑꯜꯂꯥꯍ ꯅꯠꯇꯅ ꯑꯇꯣꯞꯄ ꯀꯅꯥꯒꯨꯝꯕ ꯑꯃꯐꯥꯎ, ولا رسوله، ꯔꯁꯨꯜ ꯅꯠꯇꯅ ꯀꯅꯥꯒꯨꯝꯕ ꯑꯃꯐꯥꯎ, ولا المؤمنين، ꯃꯣꯃꯤꯟ ꯃꯨꯁꯜꯃꯥꯟ ꯅꯠꯇꯅ ꯀꯅꯥꯒꯨꯝꯕ ꯐꯥꯎꯕ, وليجة، ꯃꯈꯣꯏꯒꯤ ꯑꯔꯣꯜꯕ ꯋꯥꯈꯜꯂꯣꯟ꯫ ꯃꯈꯣꯏꯒꯤ ꯑꯔꯣꯜꯕ ꯔꯥꯖꯒꯤ ꯑꯣꯏꯕ ꯋꯥꯐꯝꯁꯤꯡ ꯑꯁꯦ, ꯊꯕꯛ ꯊꯧꯔꯝꯁꯤꯡ ꯑꯁꯤ ꯑꯜꯂꯥꯍ, ꯔꯁꯨꯜ, ꯏꯃꯥꯟ ꯋꯥꯂꯥ ꯅꯠꯇꯅ ꯀꯅꯥꯒꯨꯝꯕ ꯑꯃꯐꯥꯎꯗ ꯐꯣꯡꯗꯣꯛꯇꯦꯕ꯫ ꯐꯣꯡꯗꯣꯛꯇꯦꯕ ꯃꯈꯣꯏꯗꯤ, ꯏꯃꯥꯟ ꯋꯥꯂꯥꯁꯤꯡꯁꯤꯗꯤ꯫ ꯏꯃꯥꯟ ꯋꯥꯂꯥꯁꯤꯡꯁꯤꯗꯤ ꯐꯣꯡꯗꯣꯛꯇꯦꯕ꯫ ꯑꯜꯂꯥꯍ ꯑꯃꯁꯨꯡ ꯔꯁꯨꯜ ꯑꯃꯁꯨꯡ ꯃꯈꯣꯏꯒꯤ ꯏꯃꯥꯟ ꯋꯥꯂꯥ ꯃꯁꯦꯟ ꯅꯠꯇꯅ ꯃꯈꯣꯏꯒꯤ ꯑꯔꯣꯟꯕ ꯔꯥꯖꯒꯤ ꯑꯣꯏꯕ ꯋꯥꯐꯝ ꯑꯝꯇ ꯐꯣꯡꯗꯣꯛꯇꯦꯕ꯫ ꯅꯈꯣꯏꯗꯤ ꯏꯃꯥꯟ ꯋꯥꯂꯥꯒꯤ ꯔꯥꯖꯗꯨ ꯅꯈꯣꯏꯗꯤ ꯌꯍꯨꯗꯤꯗ ꯇꯝꯖꯤꯜꯂꯤ, ꯃꯨꯁꯔꯤꯛꯇ ꯇꯝꯃꯦꯕ ꯄꯥꯎ꯫ ꯃꯨꯅꯥꯐꯤꯛꯀꯤ ꯀꯥꯡꯕꯨꯒꯤ ꯋꯥꯅꯦꯕ ꯍꯥꯏꯔꯤꯁꯦ꯫ ꯃꯨꯁꯜꯃꯥꯟ ꯑꯣꯏꯅ ꯂꯩꯁꯤꯟꯅꯔꯦ, ꯃꯨꯁꯜꯃꯥꯟꯁꯤꯡꯒꯤ ꯑꯔꯣꯟꯕ ꯔꯥꯖꯒꯤ ꯑꯣꯏꯕ ꯋꯥꯐꯝꯁꯤꯡ ꯑꯗꯨ ꯑꯇꯣꯞꯄꯗ ꯆꯠꯂ ꯆꯠꯂꯒ ꯅꯈꯣꯏꯗ ꯂꯤꯔꯣꯏ ꯇꯝꯃꯣꯏꯕ꯫ ꯅꯈꯣꯏ ꯍꯦꯛꯇ ꯑꯣꯏꯕ ꯌꯥꯔꯅꯤ ꯈꯟꯕ꯭ꯔꯣ? ꯃꯤꯡꯗ ꯍꯦꯛꯇ ꯂꯥ ꯏꯂꯥꯍ ꯏꯜꯂꯜꯂꯥꯍ ꯁꯣꯜꯂꯒ ꯑꯜꯂꯥꯍꯅ ꯍꯥꯏꯔꯤꯁꯦ꯫ ꯍꯦꯛꯇ ꯏꯃꯥꯟ ꯋꯥꯂꯥꯅꯤꯅ ꯍꯥꯏꯔꯒ ꯍꯦꯛꯇ ꯌꯥꯒꯗ꯭ꯔꯥ? ꯃꯨꯁꯜꯃꯥꯟꯁꯤꯡꯒꯤ ꯖꯤꯍꯥꯗ ꯑꯃꯅꯤꯗ ꯍꯦꯛꯇ ꯌꯥꯎꯁꯤꯟꯅꯔꯨꯔꯒ ꯍꯦꯛꯇ ꯅꯈꯣꯏ ꯍꯦꯛꯇ ꯌꯥꯔꯗ꯭ꯔꯥ ꯁꯤꯅꯤ ꯑꯜꯂꯥꯍꯅ ꯍꯥꯏꯔꯤꯁꯦ꯫ ꯍꯦꯛꯇ ꯅꯈꯣꯏ ꯐ꯭ꯔꯤꯗ ꯊꯥꯗꯣꯛꯑꯅꯦꯅ ꯈꯜꯂꯨꯔꯕ꯭ꯔꯥ? ꯁꯤꯅꯦꯕ ꯑꯜꯂꯥꯍꯅ ꯍꯥꯏꯔꯤꯁꯦ꯫ ꯋꯥꯂꯤꯖ, ꯔꯥꯖꯒꯤ ꯑꯣꯏꯕ ꯄꯣꯠꯐꯝꯁꯤꯡꯗꯨ ꯀꯅꯥꯝꯇ ꯍꯥꯏꯗꯣꯛꯑꯣꯏꯕ ꯃꯈꯣꯏꯗꯤ꯫ ꯑꯜꯂꯥꯍ ꯔꯁꯨꯜ ꯃꯣꯃꯤꯟ ꯅꯠꯇꯅ꯫ والله خبير بما تعملون, ꯑꯜꯂꯥꯍ ꯇꯕꯥꯔꯛ ꯋ ꯇꯥꯂꯥ ꯅꯈꯣꯏꯅ ꯇꯧꯔꯤꯕ ꯅꯔꯝꯖꯠꯁꯤꯡꯗꯨꯒꯤ ꯈꯕꯔ ꯑꯜꯂꯥꯍ ꯂꯣꯏꯅ ꯂꯩꯌꯦꯕ ꯁꯤ꯫ الله خبيꯔ, ꯑꯜꯂꯥꯍꯗ ꯈꯕꯔ ꯂꯣꯏꯅ ꯂꯩ, ꯄꯥꯎ ꯂꯣꯏꯅ ꯐꯪꯉꯤ꯫ بما, ꯑꯗꯨꯒꯨꯝꯕ ꯄꯣꯠꯁꯤꯡ ꯑꯗꯨ تعملون, ꯅꯈꯣꯏꯅ ꯇꯧꯔꯤ꯫ ꯅꯈꯣꯏꯅ ꯇꯧꯔꯤꯕ ꯊꯕꯛꯁꯤꯡ ꯑꯗꯣ ꯑꯜꯂꯥꯍ ꯂꯣꯏꯅ ꯈꯕꯔ ꯂꯩꯌꯦꯕ, ꯈꯪꯉꯦ꯫ والله خبير بما تعملون꯫ ꯅꯈꯣꯏꯅ ꯇꯧꯔꯤꯕ ꯊꯕꯛꯁꯤꯡ ꯑꯗꯨꯒꯤ ꯑꯜꯂꯥꯍꯗ ꯑꯃꯠꯇ ꯆꯤꯠꯊꯗꯅ ꯈꯕꯔ ꯂꯩ꯫ ما كان للمشركين أن يعمروا مساجد الله شاهدين على أنفسهم بالكفر أولئك حبطت أعمالهم وفي النار هم خالدون. ما كان للمشركين، ما كان للمشركين، ꯃꯨꯁ꯭ꯔꯤꯛꯁꯤꯡꯒꯤ ꯊꯕꯛ ꯅꯠꯇꯦꯅꯦ꯫ ꯃꯨꯁ꯭ꯔꯤꯛꯁꯤꯡꯒꯤ ꯊꯕꯛ ꯅꯠꯇꯦ, ꯃꯨꯁ꯭ꯔꯤꯛꯁꯤꯡꯒꯤ ꯍꯛ ꯅꯠꯇꯤꯌꯦ꯫ ꯑꯩ ꯃꯗꯨꯗꯤ يعمروا, ꯑꯥꯕꯥꯗ ꯇꯧꯕ ꯍꯥꯏꯕꯁꯤ, ꯑꯥꯕꯥꯗ ꯇꯧꯕ ꯍꯥꯏꯕꯁꯤ, ꯍꯤꯡꯍꯟꯕ ꯍꯥꯏꯕꯁꯤ, مساجد الله, ꯑꯜꯂꯥꯍꯒꯤ ꯃꯁꯖꯤꯗꯁꯤꯡꯕꯨ, ꯑꯜꯂꯥꯍꯒꯤ ꯃꯁꯖꯤꯗꯁꯤꯡꯕꯨ ꯍꯤꯡꯍꯟꯕ ꯍꯥꯏꯕꯁꯦ ꯃꯨꯁ꯭ꯔꯤꯛꯁꯤꯡꯒꯤ ꯍꯛ ꯅꯠꯇꯦ, ꯃꯨꯁ꯭ꯔꯤꯛꯁꯤꯡꯒꯤ ꯊꯕꯛ ꯅꯠꯇꯦ ꯁꯤꯅꯤ ꯍꯥꯏꯔꯤꯁꯤ꯫ ꯁꯤ ꯑꯥꯌꯥꯁꯤꯅ ꯀꯔꯝꯕ ꯃꯇꯥꯡꯗ ꯊꯥꯏ ꯍꯥꯏ ꯃꯇꯝꯗ, ꯒꯖ꯭ꯋꯥ ꯕꯗꯔꯗ, ꯒꯖ꯭ꯋꯥ ꯕꯗꯔꯒꯤ ꯂꯥꯟꯐꯝꯗ ꯍꯨꯖꯨꯔꯒꯤ ꯆꯥꯆꯥ ꯑꯕ꯭ꯕꯥꯁ ꯐꯥꯔꯒ ꯄꯨꯔꯛꯄꯅꯦꯕ ꯂꯥꯟꯗ, ꯕꯗꯔꯒꯤ ꯂꯥꯟꯐꯝꯗ꯫ ꯕꯗꯔꯒꯤ ꯂꯥꯟꯐꯝꯗ ꯀꯥꯐꯤꯔ 70 ꯑꯃꯅ ꯁꯤꯔꯦ, ꯁꯔꯗꯥꯔ 70, ꯀꯥꯐꯤꯔꯒꯤ 70 ꯁꯤꯔꯦ꯫ ꯍꯤꯡꯍꯧꯕ ꯈꯔ ꯐꯥꯔꯒ ꯄꯨꯔꯛꯄꯁꯤꯒꯤ ꯃꯅꯨꯡ ꯈꯔ ꯑꯃꯅ ꯆꯦꯟꯈ꯭ꯔꯦ, ꯈꯔ ꯑꯃꯅ ꯐꯥꯍꯧꯔꯦ꯫ ꯐꯥꯍꯧꯔꯤꯕ ꯃꯤꯑꯣꯏ ꯈꯔꯁꯤꯒꯤ ꯃꯅꯨꯡꯗ ꯍꯨꯖꯨꯔꯒꯤ ꯆꯥꯆꯥ ꯑꯕ꯭ꯕꯥꯁ ꯌꯥꯎꯏ꯫ ꯐꯥꯍꯧꯔꯤꯕ ꯃꯤꯑꯣꯏ ꯈꯔꯁꯤ ꯍꯥꯠꯁꯤꯔꯥ, ꯅꯠꯇ꯭ꯔꯒꯅ ꯃꯈꯣꯏꯁꯤ ꯃꯃꯜ ꯂꯧꯔꯒ ꯊꯥꯗꯣꯛꯈꯤꯁꯤꯔꯥ ꯍꯥꯏꯕꯒꯤ ꯃꯇꯥꯡꯗ ꯆꯌꯦꯠꯅꯕ ꯂꯩꯈ꯭ꯔꯦ, ꯅꯠꯇ꯭ꯔꯥ? ꯑꯗꯨ ꯎꯃꯔ ꯈꯣꯏꯅ ꯍꯥꯏ, ꯍꯥꯠꯁꯤ ꯍꯥꯏ, ꯑꯕꯨ ꯕꯀꯔ ꯈꯣꯏꯅ ꯍꯥꯏ, ꯊꯥꯗꯣꯛꯁꯤ ꯍꯥꯏ, ꯁꯌꯤꯗ ꯏꯕꯅꯤ ꯃꯨꯑꯥꯖ ꯈꯣꯏꯅ ꯍꯥꯏ, ꯊꯥꯗꯣꯛꯁꯤꯅ ꯍꯥꯏ꯫ ꯑꯜꯂꯥꯍꯅ ꯑꯄꯥꯝꯕꯗꯤ ꯍꯥꯠꯄ ꯎꯃꯔꯒꯤ ꯔꯥꯏꯗꯨꯅꯤ ꯄꯥꯝꯈꯤꯕ, ꯅꯠꯇ꯭ꯔꯥ? ꯅꯈꯣꯏꯅ ꯎꯃꯔꯅ ꯍꯥꯠꯁꯤ ꯍꯥꯏꯕ ꯔꯥꯏꯗꯤ ꯌꯥꯗꯗꯅ ꯅꯈꯣꯏꯅ ꯊꯥꯗꯣꯛꯁꯦꯅ ꯊꯥꯗꯣꯛꯑꯃꯤꯅ, ꯐꯔꯦ, ꯁꯤꯒꯤ ꯕꯗꯂꯥ ꯑꯣꯏꯅ ꯅꯈꯣꯏ ꯒꯖ꯭ꯋꯥ ꯎꯍꯨꯗꯇ ꯅꯈꯣꯏꯁꯨ 70 ꯁꯤꯅꯦꯅ ꯑꯜꯂꯥꯍꯅ ꯒꯖ꯭ꯋꯥ ꯎꯍꯨꯗꯇ ꯃꯨꯁꯜꯃꯥꯟ 70 ꯁꯤꯍꯜꯂꯤꯅꯦꯕ꯫ ꯎꯃꯔꯒꯤ ꯔꯥꯏ ꯆꯠꯈꯤꯗꯦꯕ꯫ ꯑꯗꯨꯗ ꯑꯕ꯭ꯕꯥꯁ ꯐꯥꯈ꯭ꯔꯤꯅꯦꯕ꯫ ꯑꯕ꯭ꯕꯥꯁ ꯐꯥꯔ ꯃꯇꯨꯡꯗ ꯑꯕ꯭ꯕꯥꯁꯇ ꯊꯤꯅ ꯉꯥꯡꯉꯤ ꯃꯨꯁꯜꯃꯥꯟꯁꯤꯡꯗꯨꯅ꯫ ꯃꯇꯝꯗꯨꯗ ꯑꯕꯥꯁ ꯊꯤꯅ ꯉꯥꯡꯉꯦꯕ, "ꯅꯪꯒꯨꯝꯕꯅ ꯒ꯭ꯌꯥꯟ ꯂꯧꯁꯤꯡ ꯂꯩꯔꯕ, ꯅꯍꯥꯛꯀꯨꯝꯕꯅ ꯑꯐ ꯐꯠꯇꯒꯤ ꯕꯤꯆꯥꯔ ꯇꯧꯕ ꯉꯝꯃꯕ, ꯑꯁꯦꯡꯕ ꯑꯃꯁꯨꯡ ꯑꯔꯥꯟꯕꯒꯤ ꯕꯤꯆꯥꯔ ꯇꯧꯕ ꯉꯝꯃꯕ ꯅꯪꯒꯨꯝꯕꯅ ꯑꯗꯨꯒꯨꯝꯕ ꯏꯄꯥ ꯏꯄꯨꯅ ꯂꯥꯠꯂꯝꯕ, ꯂꯦꯡꯕ ꯉꯝꯗꯕ ꯃꯨꯔꯇꯤ, ꯀꯩꯒꯨꯝꯕ ꯑꯃ ꯇꯧꯕ ꯉꯝꯗꯕ ꯃꯨꯔꯇꯤ, ꯕꯨꯠꯁꯤꯡ ꯑꯗꯨ ꯂꯥꯠꯂꯒ ꯍꯧꯖꯤꯛ ꯐꯥꯎꯕ ꯂꯩꯔꯤꯕ, ꯑꯩ ꯖꯤꯍꯥꯂꯠꯀꯤ ꯋꯥꯈꯜꯗꯨ ꯊꯥꯗꯣꯛꯇꯗꯅ ꯅꯪ ꯑꯗꯨꯝꯕ ꯊꯕꯛꯇꯨ ꯇꯧꯗꯅ ꯂꯩꯕ, ꯏꯁꯂꯥꯝ ꯑꯁꯦꯡꯕꯁꯤꯗ ꯄꯨꯔꯛꯀꯦꯗꯤ ꯂꯩꯇ꯭ꯔꯒ, ꯑꯁꯦꯡꯕ ꯑꯆꯨꯝꯕ ꯏꯁꯂꯥꯝꯁꯤꯗ ꯄꯨꯔꯛꯀꯦꯗꯤ ꯂꯩꯇ꯭ꯔꯒ, ꯏꯁꯂꯥꯝꯗ ꯅꯪ ꯀꯔꯤ ꯆꯤꯡꯅꯕ ꯂꯩ, ꯀꯔꯤ ꯑꯃꯛꯄ ꯂꯩ? ꯑꯗꯨꯒꯨꯝꯕ ꯑꯗꯨꯛꯀꯤ ꯃꯇꯤꯛ ꯁꯦꯡꯈ꯭ꯔꯕ ꯏꯁꯂꯥꯝ, ꯑꯩ ꯅꯪ ꯅꯣꯔꯣꯛꯇꯒꯤ, ꯖꯍꯟꯅꯝꯒꯤ ꯃꯩꯀꯣꯟꯗꯒꯤ ꯍꯤꯡꯅꯅꯕ ꯆꯪꯉꯛꯑꯣ ꯗꯣꯖꯈꯀꯤ ꯃꯥꯏꯀꯩꯗꯅ" ꯃꯈꯣꯏꯅ ꯊꯤꯅ ꯉꯥꯡꯕꯤꯌꯦꯕ꯫ ꯐꯥꯔ ꯃꯇꯨꯡꯗ ꯃꯨꯁꯜꯃꯥꯟꯁꯤꯡꯅ ꯑꯗꯨꯗ "ꯑꯜꯂꯥꯍꯒꯤ ꯂꯝꯕꯦꯟꯗ ꯖꯤꯍꯥꯗ ꯇꯧ, ꯑꯜꯂꯥꯍꯒꯤ ꯂꯝꯕꯦꯟꯗ ꯖꯥꯟ ꯃꯥꯟ ꯀꯨꯔꯕꯥꯟ ꯇꯧ, ꯑꯜꯂꯥꯍꯒꯤ ꯃꯃꯤꯡ ꯁꯣꯜꯂꯨ, ꯔꯁꯨꯜꯒꯤ ꯇꯨꯡ ꯏꯜꯂꯨ" ꯍꯥꯏꯅ ꯃꯈꯣꯏꯅ ꯅꯁꯤꯍꯠꯁꯤ ꯇꯧꯗꯨꯅ ꯗꯥꯋꯠꯁꯤ ꯇꯧꯁꯤꯜꯂꯛꯇꯅ ꯉꯥꯡꯉꯛꯄ ꯆꯩꯔꯛꯄꯁꯤꯗ ꯍꯖꯔꯠ ꯑꯕꯥꯁꯅ ꯀꯔꯤ ꯍꯥꯏꯅ ꯈꯨꯝꯃꯛꯀꯦ ꯀꯥꯟꯗ, "ꯅꯈꯣꯏꯗꯤ ꯑꯜꯂꯥꯍꯗ ꯏꯃꯥꯟ ꯄꯨꯔꯛꯄ, ꯔꯁꯨꯜꯗ ꯌꯥꯕ, ꯑꯗꯨ ꯖꯤꯍꯥꯗ ꯇꯧꯕ, ꯑꯗꯨ ꯈꯛꯇꯅꯤ ꯅꯈꯣꯏꯅ ꯎꯔꯤꯕ ꯑꯐꯕꯅꯦꯅ ꯂꯧꯔꯤꯁꯤ꯫ ꯅꯈꯣꯏꯅ ꯇꯧꯕꯗꯨꯇ ꯑꯐꯕꯅꯦꯅ ꯎꯏ, ꯑꯩꯈꯣꯏꯅ ꯇꯧꯕꯁꯤꯅ ꯑꯐꯕꯅꯦꯅ ꯁꯨꯈꯟ ꯈꯟꯗꯦ" ꯁꯤꯅꯦ ꯑꯕꯥꯁꯅ ꯈꯨꯝꯃꯤꯁꯦ꯫ ꯃꯥꯗꯤ ꯂꯥꯟ ꯐꯥꯅꯦꯕ꯫ ꯈꯨꯝꯃꯛꯏꯃꯦꯕ꯫ "ꯑꯩꯈꯣꯏꯅ ꯇꯧꯔꯤꯁꯤꯅ ꯑꯐꯕꯅꯦꯅ ꯁꯨꯈꯟ ꯈꯟꯗꯦ, ꯅꯈꯣꯏꯗꯤ ꯑꯩꯈꯣꯏꯒꯤ ꯐꯠꯇꯕꯁꯤꯇꯅꯦ ꯅꯈꯣꯏꯅ ꯎꯔꯒ ꯁꯤꯡꯅꯔꯤꯁꯤ, ꯅꯈꯣꯏꯅ ꯄꯥꯎꯊꯥꯡꯅꯔꯤꯁꯤ꯫ ꯑꯩꯈꯣꯏꯒꯤ ꯐꯠꯇꯕꯗꯨꯇ ꯎꯔꯒ, ꯑꯐꯕ ꯃꯈꯣꯏꯗꯤ ꯅꯈꯣꯏ ꯑꯝꯇ ꯅꯤꯡꯁꯤꯡꯗꯦꯅꯦ꯫ ꯑꯩꯈꯣꯏꯒꯤ ꯈꯥꯅꯥ ꯀꯥꯕꯥꯁꯤ ꯆꯍꯤ ꯀꯌꯥ ꯁꯨꯔꯦ, ꯀꯨꯝ ꯀꯌꯥ ꯁꯨꯔꯦ ꯑꯩꯈꯣꯏꯅ ꯁꯦꯕꯥ ꯇꯧꯔꯤꯁꯦ? ꯈꯥꯅꯥ ꯀꯥꯕꯥꯒꯤ ꯑꯃꯣꯠ ꯑꯀꯥꯏ ꯁꯦꯡꯗꯣꯔꯤꯁꯤ, ꯖꯍꯔꯨ ꯄꯥꯏꯔꯒ ꯁꯦꯡꯉꯛꯏꯁꯤ ꯀꯅꯥꯅ ꯁꯦꯡꯉꯤ? ꯑꯩꯈꯣꯏꯅ ꯁꯦꯡꯕ ꯅꯠꯇ꯭ꯔꯥ? ꯍꯖ ꯇꯧꯕ ꯂꯥꯛꯄ ꯍꯥꯖꯤ ꯄꯨꯝꯅꯃꯛꯀꯤ ꯏꯁꯤꯡ ꯀꯅꯥꯅ ꯄꯤꯊꯛꯏ? ꯑꯩꯈꯣꯏꯅ ꯄꯤꯊꯛꯄ ꯅꯠꯇ꯭ꯔꯥ? ꯈꯥꯅꯥ ꯀꯥꯕꯥꯒꯤ ꯊꯣꯡ ꯀꯅꯥꯅ ꯂꯣꯜꯂꯤ? ꯆꯥꯕꯤ ꯀꯅꯥꯅ ꯄꯥꯏ? ꯑꯩꯈꯣꯏꯅ ꯄꯥꯏꯕ ꯅꯠꯇ꯭ꯔꯥ? ꯃꯦꯍꯃꯥꯟ ꯂꯥꯛꯄ, ꯍꯖꯒꯤ ꯃꯦꯍꯃꯥꯟ ꯂꯥꯛꯄꯁꯤꯡꯗꯨꯒꯤ ꯁꯦꯕꯥ ꯀꯅꯥꯅ ꯇꯧꯏ? ꯑꯩꯈꯣꯏ ꯅꯠꯇ꯭ꯔꯣ ꯇꯧꯔꯤꯕ? ꯁꯤꯒꯨꯝꯕ ꯑꯩꯈꯣꯏꯒꯤ ꯑꯐꯕ ꯃꯌꯥꯝꯁꯤ ꯑꯝꯇ ꯁꯤꯡꯊꯥꯅꯔꯣꯏ ꯅꯈꯣꯏꯗꯤ, ꯑꯩꯈꯣꯏꯒꯤ ꯐꯠꯇꯕꯗꯨꯇꯅꯤ ꯁꯤꯡꯊꯥꯔꯤꯁꯤ꯫ ꯑꯩꯈꯣꯏꯅ ꯇꯧꯔꯤꯕ ꯊꯕꯛꯁꯤ ꯑꯆꯧꯕ ꯊꯕꯛꯅꯤꯅꯦ ꯑꯩꯈꯣꯏꯅ ꯇꯧꯔꯤꯁꯤꯁꯨ" ꯀꯥꯏꯅ ꯑꯕꯥꯁꯅ ꯈꯨꯝꯃꯛꯄꯅꯦꯕ꯫ ꯑꯗꯨꯗ ꯑꯜꯂꯥꯍꯅ ꯁꯤꯒꯤ ꯑꯥꯌꯥꯠꯁꯤ ꯊꯥꯔꯛꯄꯅꯦꯕ꯫ ꯀꯔꯤꯅ? "ما كان للمشركين أن يعمروا مساجد الله"꯫ ꯃꯨꯁ꯭ꯔꯤꯛꯁꯤꯡꯒꯤ ꯍꯛ ꯅꯠꯇꯦ ꯃꯁꯖꯤꯗꯄꯨ ꯑꯥꯕꯥꯗ ꯇꯧꯕ ꯍꯥꯏꯕꯁꯤ꯫ ꯏꯃꯥꯟ ꯄꯨꯔꯛꯇꯕ ꯅꯈꯣꯏꯅ ꯃꯁꯖꯤꯗꯀꯤ ꯐꯅ ꯌꯥꯝꯅ ꯁꯦꯕꯥ ꯇꯧꯔꯁꯨ, ꯃꯁꯖꯤꯗꯀꯤ ꯑꯥꯕꯥꯗ ꯇꯧꯔꯁꯨ, ꯅꯈꯣꯏꯅ ꯐꯖꯅ ꯃꯁꯖꯤꯗꯀꯤ ꯍꯣꯠꯅꯕ ꯇꯥꯔꯒꯁꯨ, ꯅꯈꯣꯏꯒꯤ ꯍꯛ ꯂꯩꯇꯦ, ꯅꯈꯣꯏꯒꯤ ꯅꯊꯧ ꯅꯠꯇꯦ ꯁꯤ꯫ ꯁꯤ ꯑꯜꯂꯥꯍꯅ ꯍꯥꯏꯔꯛꯏꯅꯤ ꯄꯥꯎꯈꯨꯝ꯫ "شاهدين على أنفسهم", ꯌꯥꯏꯌꯦ ꯃꯈꯣꯏꯗꯤ ꯃꯁꯥꯅ ꯃꯁꯥꯒꯤ ꯃꯊꯛꯇ, "بالكفر", ꯀꯨꯐꯨꯔꯒꯤ ꯊꯕꯛ ꯑꯁꯤ ꯇꯧꯕꯗ꯫ ꯀꯨꯐꯨꯔꯒꯤ ꯃꯥꯏꯀꯩꯗ, ꯀꯥꯐꯤꯔꯒꯤ ꯃꯥꯏꯀꯩꯗ ꯃꯥꯏ ꯑꯣꯟꯁꯤꯜꯂꯒ ꯀꯨꯐꯨꯔ ꯑꯣꯏꯗꯨꯅ ꯂꯩꯕꯁꯦ, ꯃꯈꯣꯏ ꯃꯁꯥꯅ ꯃꯁꯥꯕꯨ ꯄꯥꯝꯖꯩꯌꯦꯕ, ꯃꯁꯥꯅ ꯃꯁꯥꯒꯤ ꯊꯃꯣꯏꯗ ꯄꯥꯝꯖꯩꯌꯦꯕ ꯃꯈꯣꯏ ꯀꯨꯐꯨꯔꯒꯤ ꯊꯕꯛꯁꯤ꯫ ꯃꯔꯝ ꯑꯗꯨꯅ ꯀꯨꯐꯨꯔꯒꯤ ꯊꯕꯛꯄꯨ ꯄꯥꯝꯖꯔꯤꯕ, ꯀꯨꯐꯨꯔꯗ ꯈꯣꯡꯗꯥꯗꯨꯅ ꯂꯩꯔꯤꯕ ꯕꯨꯠ ꯄꯔꯁꯇꯤ ꯃꯨꯁ꯭ꯔꯤꯛꯁꯤꯡ ꯑꯗꯣ, ꯃꯈꯣꯏꯅ ꯃꯁꯖꯤꯗꯀꯤ ꯁꯦꯕꯥ ꯇꯧꯕ, ꯃꯁꯖꯤꯗꯄꯨ ꯍꯤꯡꯍꯟꯅꯕ ꯍꯣꯠꯅꯕꯁꯦ ꯃꯇꯤꯛ ꯆꯥꯗꯦ ꯁꯤꯅꯤ ꯑꯜꯂꯥꯍꯅ ꯍꯥꯏꯔꯤꯁꯤ꯫ "أولئك", ꯍꯥꯏꯔꯤꯕ ꯃꯤꯑꯣꯏꯁꯤꯡ ꯑꯁꯦ, ꯍꯥꯏꯔꯤꯕ ꯀꯥꯐꯤꯔ ꯃꯨꯁ꯭ꯔꯤꯛꯁꯤꯡ ꯑꯁꯦ, ꯁꯤꯕꯨꯅꯤ "أولئك", ꯃꯈꯣꯏꯁꯤꯡ ꯑꯁꯤ "حبطت", ꯃꯥꯡꯈ꯭ꯔꯕꯅꯦ, "أعمالهم", ꯃꯈꯣꯏꯅ ꯇꯧꯖꯕ ꯑꯐꯕ ꯑꯃꯜ ꯄꯨꯝꯅꯃꯛ ꯃꯥꯡꯈ꯭ꯔꯕꯅꯦꯕ꯫ ꯃꯔꯝꯗꯤ ꯕꯦꯏꯃꯥꯟꯒꯤ ꯁꯥꯠꯇ ꯇꯧꯕ ꯑꯐꯕ ꯑꯃꯜ ꯃꯈꯣꯏ ꯑꯜꯂꯥꯍꯒꯤ ꯃꯅꯥꯛꯇ ꯀꯥꯕꯤꯂꯦ ꯀꯕꯨꯜ ꯑꯣꯏꯗꯦꯕ꯫ ꯏꯃꯥꯟ ꯌꯥꯎꯗꯅ ꯇꯧꯕ ꯑꯃꯜ ꯃꯈꯣꯏ꯫ ꯑꯗꯨꯅꯤ ꯍꯥꯏꯔꯤꯁꯤ꯫ ꯃꯔꯝ ꯑꯗꯨꯅ أولئك حبطت أعمالهم, ꯃꯈꯣꯏꯗꯤ ꯀꯥꯐꯤꯔꯅꯤ, ꯏꯃꯥꯟ ꯄꯨꯔꯛꯇꯦ, ꯃꯔꯝ ꯑꯗꯨꯅ ꯃꯈꯣꯏꯅ ꯇꯧꯕ ꯑꯃꯥꯜ ꯄꯨꯝꯅꯃꯛ حبطت, ꯈꯔꯥꯕ, ꯕꯔꯕꯥꯗ ꯑꯣꯏꯈ꯭ꯔꯦ ꯁꯤꯅꯤ ꯍꯥꯏꯔꯤꯁꯤ꯫ وفي النار, ꯗꯣꯖꯛꯀꯤ ꯃꯩꯀꯣꯟꯗ, هم, ꯃꯈꯣꯏꯁꯤꯡ ꯑꯗꯨ, خالدون, ꯍꯃꯦꯁꯥ ꯍꯃꯦꯁꯥ ꯂꯩꯔꯨꯔꯒꯅꯦꯕ꯫ وفي النار هم خالدون, ꯗꯣꯖꯛꯀꯤ ꯃꯩꯀꯣꯟꯅꯨꯡꯗ ꯃꯈꯣꯏ ꯍꯃꯦꯁꯥ ꯍꯃꯦꯁꯥ ꯂꯦꯡꯗꯅ ꯂꯩꯔꯣꯅ ꯁꯤꯅꯤ꯫ ꯃꯁꯖꯤꯗꯄꯨ ꯑꯥꯕꯥꯗ ꯇꯧꯕ ꯍꯥꯏꯔꯤꯗꯅ, ꯃꯁꯖꯤꯗꯄꯨ ꯑꯥꯕꯥꯗ ꯇꯧꯕ ꯍꯥꯏꯅ ꯁꯤꯗ ꯑꯃ ꯄꯨꯔꯛꯏꯁꯦ꯫ ꯃꯨꯁ꯭ꯔꯤꯛꯀꯤ ꯃꯊꯧ ꯅꯠꯇꯦꯅ꯫ ꯑꯥꯕꯥꯗ ꯇꯧꯕ ꯍꯥꯏꯔꯤꯁꯦ يعمر ꯍꯥꯏꯔꯤꯁꯦ꯫ ꯑꯥꯕꯥꯗ ꯇꯧꯕ꯫ ꯁꯤꯒꯤ يعمرꯁꯤꯗꯒꯤꯅꯤ ꯇꯥꯃꯤꯔ ꯇꯧꯕ, ꯇꯥꯃꯤꯔ ꯇꯧꯕ ꯀꯥꯏꯅ ꯎꯔꯗꯨ ꯃꯔꯣꯟꯗ ꯍꯥꯏꯔꯤꯁꯦ꯫ ꯃꯁꯖꯤꯗ ꯇꯥꯃꯤꯔ ꯇꯧꯔꯤꯌꯦ, ꯌꯨꯝ ꯑꯃ ꯇꯥꯃꯤꯔ ꯇꯧꯔꯤꯌꯦ ꯀꯥꯏꯅ ꯍꯥꯏꯕꯗꯣ꯫ ꯇꯥꯃꯤꯔ ꯍꯥꯏꯔꯤꯁꯦ꯫ ꯑꯍꯥꯟꯕꯗ ꯇꯥꯃꯤꯔ ꯍꯥꯏꯕꯁꯤ ꯅꯛꯁ ꯅꯤꯒꯥꯔ, ꯁꯦꯝꯒꯠ ꯁꯥꯒꯠꯄ, ꯑꯗꯨꯕꯨꯁꯨ ꯀꯧꯋꯦꯕ ꯇꯥꯃꯤꯔ ꯍꯥꯏꯁꯦ꯫ ꯃꯁꯖꯤꯗꯄꯨ ꯍꯤꯡꯍꯟꯕ ꯍꯥꯏꯔꯤꯁꯦ꯫ ꯃꯁꯖꯤꯗꯄꯨ ꯑꯥꯕꯥꯗ ꯇꯧꯕ ꯍꯥꯏꯕꯁꯤꯒꯤ ꯑꯍꯥꯟꯕꯁꯤ ꯁꯦꯝꯒꯠ ꯁꯥꯒꯠꯄ, ꯃꯁꯖꯤꯗꯀꯤ ꯂꯩꯇꯦꯡ ꯇꯧꯕꯁꯦ, ꯁꯤꯕꯨꯁꯨ ꯀꯧꯋꯦꯕ꯫ ꯑꯅꯤꯁꯨꯕꯅ ꯃꯁꯖꯤꯗꯇ ꯗꯔꯀꯥꯔ ꯑꯣꯏꯔꯤꯕ ꯄꯣꯠ ꯈꯨꯗꯤꯡꯃꯛꯇꯨꯒꯤ ꯃꯆꯥꯛꯁꯦ, ꯑꯋꯥꯠꯄ ꯃꯆꯥꯛ ꯃꯈꯣꯏꯁꯦ ꯏꯟꯇꯤꯖꯥꯝ ꯇꯧꯔꯒ ꯄꯤꯔꯤꯕ, ꯁꯤꯜꯂꯤꯕ, ꯑꯋꯥꯠꯄ ꯃꯈꯣꯏꯗꯨ ꯃꯦꯟꯈꯠꯂꯤꯕ, ꯑꯋꯥꯠꯄ ꯃꯈꯣꯏ ꯃꯦꯟꯈꯠꯂꯤꯕ꯫ ꯃꯁꯖꯤꯗꯇ ꯃꯣꯠꯂꯛꯑꯦ ꯈꯜꯂꯣꯅꯦ, ꯁꯤꯠꯇꯣꯛꯏꯕ꯫ ꯆꯥꯏꯔꯛꯑꯦꯅ ꯈꯜꯂꯣꯅꯦ, ꯁꯦꯡꯗꯣꯛꯏꯕ꯫ ꯀꯥꯏꯔꯛꯑꯦꯅ ꯈꯜꯂꯣꯅꯦ, ꯇꯩꯁꯤꯜꯂꯤꯕ꯫ ꯁꯤꯁꯨ ꯃꯁꯖꯤꯗ ꯑꯥꯕꯥꯗ ꯇꯧꯕ ꯀꯧꯋꯦꯕ, ꯑꯅꯤꯁꯨꯕꯗ꯫ ꯑꯍꯨꯝꯁꯨꯕꯗꯅ ꯑꯜꯂꯥꯍꯒꯤ ꯏꯕꯥꯗꯠꯀꯤꯗꯃꯛꯇ ꯃꯁꯖꯤꯗꯇ ꯃꯇꯝ ꯃꯉꯥ ꯂꯥꯛꯏꯕꯗꯨ, ꯑꯗꯨꯕꯨꯁꯨ ꯃꯁꯖꯤꯗꯄꯨ ꯑꯥꯕꯥꯗ ꯇꯧꯕꯗ ꯀꯧꯋꯦꯕ꯫ ꯃꯁꯖꯤꯗꯀꯤ ꯑꯥꯕꯥꯗ ꯇꯧꯕꯁꯦ꯫ ꯑꯗꯨꯅꯤ ꯃꯁꯖꯤꯗ ꯑꯥꯕꯥꯗ ꯇꯧꯒꯗꯕꯅꯤ, ꯃꯁꯖꯤꯗꯄꯨ ꯃꯤꯔꯥꯡ ꯀꯥꯍꯟꯒꯅꯨ, ꯃꯁꯖꯤꯗꯀꯤ ꯃꯕꯨꯛ ꯊꯜꯍꯟꯒꯗꯕꯅꯤ, ꯃꯁꯖꯤꯗꯄꯨ ꯋꯤꯔꯥꯟ ꯑꯣꯏꯍꯟꯒꯅꯨ, ꯈꯥꯂꯤ ꯌꯨꯝ ꯑꯣꯏꯍꯟꯒꯅꯨ ꯍꯥꯏꯔꯤꯁꯦ꯫ ꯏꯍꯥꯡ ꯍꯥꯡꯕ ꯃꯤ ꯆꯪꯗꯕ ꯈꯥꯂꯤ ꯌꯨꯝ, ꯈꯥꯂꯤ ꯘꯔꯒꯨꯝꯕ ꯑꯣꯏꯍꯟꯒꯅꯨ ꯃꯁꯖꯤꯗꯄꯨ꯫ ꯃꯤꯔꯥꯡ ꯀꯥꯍꯟꯒꯅꯨ, ꯃꯁꯖꯤꯗ ꯑꯥꯕꯥꯗ ꯇꯧ꯫ ꯃꯁꯖꯤꯗꯄꯨ ꯑꯥꯕꯥꯗ ꯇꯧꯗ꯭ꯔꯕꯗꯤ, ꯃꯁꯖꯤꯗꯄꯨ ꯃꯕꯨꯛ ꯊꯜꯍꯟꯗ꯭ꯔꯕꯗꯤ, ꯃꯁꯖꯤꯗꯁꯤꯒꯤ ꯃꯕꯨꯛ ꯊꯜꯍꯟꯗꯕ, ꯍꯥꯡꯍꯟꯕꯒꯤ ꯃꯔꯝꯗꯒꯤ ꯃꯁꯖꯤꯗꯁꯤꯕꯨ ꯀꯣꯜꯂꯤꯕ ꯃꯍꯜꯂꯥ ꯃꯁꯥ ꯄꯨꯝꯕꯗꯨꯗ ꯑꯜꯂꯥꯍꯒꯤ ꯑꯖꯥꯕ ꯂꯥꯛꯀꯅꯦꯕ꯫ ꯑꯜꯂꯥꯍꯒꯤ ꯑꯖꯥꯕ ꯂꯥꯛꯀꯅꯦꯕ꯫ ꯑꯜꯂꯥꯍꯒꯤ ꯑꯖꯥꯕ ꯍꯥꯏꯁꯤ ꯂꯩꯀꯥꯏꯗꯨꯗ ꯍꯥꯠꯅꯍꯜꯂ ꯂꯣꯏꯔꯦꯅꯦ꯫ ꯊꯥꯡ ꯌꯥꯟꯊꯠꯅꯍꯜꯂꯒ ꯃꯤ ꯑꯅꯤ ꯁꯤꯍꯜꯂ ꯂꯣꯏꯔꯦ, ꯑꯍꯨꯝ ꯁꯤꯍꯜꯂ ꯂꯣꯏꯔꯦꯅꯦ꯫ ꯍꯥ? ꯂꯩꯀꯥꯏꯗꯨꯒꯤ ꯁꯥꯒꯩ ꯑꯅꯤꯒꯤ ꯃꯤ ꯑꯅꯤ ꯁꯤꯔꯗꯤ ꯂꯣꯏꯔꯦꯅꯦ, ꯁꯥꯒꯩ ꯑꯅꯤꯗꯣ꯫ ꯑꯗꯨꯝ ꯐꯤꯇ꯭ꯔꯥ ꯐꯁꯥꯗ ꯅꯠꯇ꯭ꯔꯅꯦ? ꯃꯈꯜ ꯀꯌꯥꯒꯤ ꯑꯖꯥꯕ ꯄꯤꯕ ꯌꯥꯏꯕ ꯑꯜꯂꯥꯍꯒꯤ ꯑꯖꯥꯕ ꯍꯥꯏꯁꯦ꯫ ꯃꯁꯖꯤꯗ ꯍꯦꯛ ꯃꯕꯨꯛ ꯊꯟꯗꯕ, ꯃꯁꯖꯤꯗꯀꯤ ꯑꯥꯕꯥꯗ ꯇꯧꯕ ꯂꯦꯞꯄꯛꯄ ꯅꯨꯃꯤꯠꯇ, ꯃꯇꯝꯗꯨꯗ ꯑꯜꯂꯥꯍꯒꯤ ꯑꯖꯥꯕ ꯂꯥꯛꯀꯅꯦꯕ ꯃꯍꯜꯂꯥꯗꯨꯗ꯫ ꯃꯔꯝꯗꯨꯅ ꯃꯁꯖꯤꯗ ꯑꯥꯕꯥꯗ ꯇꯧꯒꯗꯕꯅꯦ꯫ ꯃꯁꯖꯤꯗ ꯑꯥꯕꯥꯗ ꯇꯧꯕ ꯍꯥꯏꯁꯤ ꯃꯁꯖꯤꯗꯇ ꯅꯃꯥꯖ ꯁꯣꯟꯕ ꯆꯪꯉꯤꯕꯗꯨ, ꯑꯗꯨꯁꯨ ꯑꯥꯕꯥꯗ ꯇꯧꯕꯅꯤ꯫ ꯃꯁꯖꯤꯗꯁꯤ ꯌꯥꯔꯛꯇꯕꯗ ꯁꯦꯝꯖꯤꯜꯂꯤꯕ, ꯑꯗꯨꯗꯒꯤ ꯃꯣꯠꯄ ꯆꯥꯏꯕꯗ ꯁꯤꯠꯇꯣꯛ ꯈꯣꯝꯗꯣꯛꯏꯕ ꯑꯗꯨꯁꯨ ꯑꯥꯕꯥꯗ ꯇꯧꯕꯅꯤ꯫ ꯆꯨꯝꯅ ꯃꯁꯖꯤꯗꯀꯤ ꯑꯋꯥꯠꯄ ꯗꯔꯀꯥꯔ ꯂꯩꯕ ꯏꯟꯇꯤꯖꯥꯝ, ꯄꯣꯠ ꯈꯨꯗꯤꯡꯃꯛ, ꯖꯔꯨꯔꯤꯌꯥꯠ ꯈꯨꯗꯤꯡꯃꯛ ꯂꯣꯏꯅ ꯏꯟꯇꯤꯖꯥꯝ ꯇꯧꯔꯤꯗꯣ, ꯑꯗꯨꯕꯨꯁꯨ ꯑꯥꯕꯥꯗ ꯇꯧꯕꯅꯦ꯫ ꯑꯗꯨ ꯃꯁꯖꯤꯗ ꯑꯥꯕꯥꯗ ꯇꯧꯕꯁꯤ ꯀꯅꯥꯒꯤꯅꯣ? ꯕꯦꯏꯃꯥꯟꯒꯤ ꯃꯊꯧ ꯅꯠꯇꯦꯕ꯫ ꯕꯦꯏꯃꯥꯟꯁꯤꯡꯒꯤ ꯃꯁꯖꯤꯗ ꯑꯥꯕꯥꯗ ꯇꯧꯕꯒꯤ ꯍꯛ ꯂꯩꯇꯦꯕ ꯃꯈꯣꯏꯒꯤ꯫ ꯃꯁꯖꯤꯗ ꯑꯥꯕꯥꯗ ꯇꯧꯕꯗꯤ ꯏꯃꯥꯟ ꯋꯥꯂꯥꯅ ꯇꯧꯒꯗꯕꯅꯦꯕ꯫ ꯃꯁꯖꯤꯗꯇ ꯆꯪꯕ ꯃꯤꯅ, ꯃꯁꯖꯤꯗꯄꯨ ꯍꯤꯡꯍꯜꯂꯤꯕ ꯃꯤꯗꯨꯅ ꯃꯁꯖꯤꯗ ꯑꯥꯕꯥꯗ ꯇꯧꯒꯗꯕꯅꯦꯕ꯫ إنما يعمر, ꯁꯨꯞꯅꯇꯪꯒꯤ ꯑꯗꯨꯒꯨꯝꯕ ꯃꯤꯑꯣꯏꯁꯤꯡ ꯑꯗꯨ ꯈꯛꯇꯅ ꯑꯥꯕꯥꯗ ꯇꯧꯏ, ꯍꯤꯡꯍꯜꯂꯤ, مساجد الله, ꯑꯜꯂꯥꯍꯒꯤ ꯃꯁꯖꯤꯗꯄꯨ꯫ ꯑꯗꯨꯒꯨꯝꯕ ꯃꯤꯑꯣꯏ ꯑꯗꯨ ꯈꯛꯇꯅ ꯑꯜꯂꯥꯍꯒꯤ ꯃꯁꯖꯤꯗ ꯑꯁꯤꯕꯨ ꯍꯤꯡꯍꯜꯂꯤ, ꯑꯥꯕꯥꯗ ꯇꯧꯋꯦꯕ꯫ ꯑꯗꯨꯒꯨꯝꯕ ꯃꯤꯑꯣꯏ ꯑꯗꯨ ꯈꯛꯇꯅ꯫ ꯀꯅꯥꯅꯣ ꯃꯈꯣꯏꯁꯤꯡꯗꯣ? من آمن, ꯍꯥꯏꯔꯤꯕ ꯃꯤꯑꯣꯏꯁꯤꯡ ꯑꯗꯨꯗꯤ آمن بالله, ꯑꯜꯂꯥꯍꯒꯤ ꯍꯨꯀꯨꯝ ꯏꯜꯂꯕ ꯀꯥꯡꯕꯨꯁꯤꯡꯅꯤ꯫ ꯑꯜꯂꯥꯍꯒꯤ ꯍꯨꯀꯨꯝ ꯏꯜꯂꯕ, ꯑꯜꯂꯥꯍꯗ ꯊꯥꯖꯕ ꯊꯝꯃꯕ ꯀꯥꯡꯕꯨꯁꯤꯡꯅꯤ꯫ ويوم الآخر, ꯁꯤꯔꯕꯒꯤ ꯃꯇꯨꯡꯗ ꯑꯃꯨꯛꯀ ꯍꯤꯡꯒꯠꯍꯜꯂꯛꯈꯤꯅꯤ ꯍꯥꯏꯕ ꯑꯥꯈꯤꯔꯠꯀꯤ ꯄꯨꯟꯁꯤ ꯑꯁꯤꯕꯨ ꯊꯥꯖꯔꯤꯕ ꯃꯤꯑꯣꯏꯁꯤꯡꯅꯤ꯫ وأقام الصلاة, ꯅꯃꯥꯖ ꯀꯥꯌꯝ ꯇꯧꯔꯤꯕ ꯃꯤꯁꯤꯡꯅꯤ꯫ وآتى الزكاة, ꯖꯀꯥꯠ ꯄꯤꯔꯤꯕ ꯀꯥꯡꯕꯨꯁꯤꯡꯅꯤ꯫ ꯀꯅꯥꯅꯣ ꯌꯦꯡꯉꯣ ꯁꯤꯗ ꯍꯥꯏꯔꯤꯁꯤ, ꯃꯁꯖꯤꯗ ꯑꯥꯕꯥꯗ ꯇꯧꯒꯗꯕ ꯀꯥꯡꯕꯨꯁꯤ꯫ ꯃꯁꯖꯤꯗꯀꯤ ꯃꯨꯇꯋꯜꯂꯤ, ꯃꯁꯖꯤꯗꯀꯤ ꯖꯤꯝꯃꯦꯗꯥꯔ, ꯀꯃꯤꯇꯤꯁꯤ ꯀꯔꯝꯕ ꯀꯥꯡꯕꯨꯅ ꯑꯣꯏꯒꯅꯤ ꯍꯥꯏꯔꯤ ꯀꯨꯔꯥꯟ ꯄꯥꯛꯇ ꯑꯜꯂꯥꯍꯅ ꯍꯥꯏꯔꯤꯁꯦ ꯌꯦꯡꯉꯣ꯫ آمن بالله, ꯑꯜꯂꯥꯍꯗ ꯏꯃꯥꯟ ꯄꯨꯔꯛꯄ, ꯑꯜꯂꯥꯍꯒꯤ ꯍꯨꯀꯨꯝ ꯏꯜꯂꯕ ꯀꯥꯡꯕꯨ꯫ ويوم الآخر, ꯑꯥꯈꯤꯔꯠꯀꯤ ꯅꯨꯃꯤꯠꯄꯨ ꯊꯥꯖꯔꯤꯕ ꯀꯥꯡꯕꯨ꯫ أقام الصلاة, ꯅꯃꯥꯖ ꯄꯤꯕ, ꯖꯀꯥꯠ, ꯅꯃꯥꯖ ꯁꯣꯟꯕ, ꯖꯀꯥꯠ ꯄꯤꯔꯤꯕ ꯀꯥꯡꯕꯨꯁꯤꯡ꯫ ꯀꯅꯥ ꯅꯃꯥꯖ ꯌꯥꯎꯔꯤ ꯃꯁꯖꯤꯗꯀꯤ? ꯃꯁꯖꯤꯗꯀꯤ ꯁꯦꯀ꯭ꯔꯦꯇꯔꯤꯗ, ꯀꯃꯤꯇꯤꯗ, ꯂꯣꯏꯅꯃꯛꯇ ꯌꯦꯡꯉꯨ, ꯃꯁꯖꯤꯗꯀꯤ ꯀꯃꯤꯇꯤꯗ ꯀꯔꯝꯕ ꯅꯃꯥꯖ ꯌꯥꯎꯔꯤ? ꯃꯐꯝ ꯈꯨꯗꯤꯡꯗ ꯌꯦꯡꯉꯨꯁꯤ꯫ ꯑꯩꯈꯣꯏ ꯈꯛꯀꯤ ꯅꯠꯇꯦ, ꯃꯤ ꯈꯛꯀꯤ ꯅꯠꯇꯦ, ꯖꯒꯥ ꯈꯨꯗꯤꯡꯃꯛꯇ ꯌꯦꯡꯉꯨ꯫ ꯍꯧꯖꯤꯛ ꯃꯁꯖꯤꯗꯀꯤ ꯀꯃꯤꯇꯤ ꯍꯥꯏꯔꯒꯗꯤ ꯀꯅꯥ ꯑꯣꯏꯅꯤ? ꯁꯦꯟ ꯄꯥꯏꯕ ꯃꯤ ꯑꯣꯏꯒꯗꯕꯅꯤ, ꯃꯆꯤꯟ ꯃꯋꯥ ꯈꯔ ꯇꯞꯄ ꯃꯤ ꯑꯣꯏꯒꯗꯕꯅꯤ, ꯑꯗꯨꯗꯒꯤ ꯏꯅꯥꯛ ꯀꯩꯔꯥꯛ ꯈꯨꯟꯕ ꯃꯤ ꯑꯣꯏꯒꯗꯕꯅꯤ꯫ ꯃꯍꯥꯛꯅ ꯍꯨꯔꯥꯟꯒꯦ ꯍꯨꯔꯥꯜꯂꯨ, ꯁꯦꯟꯊꯣꯏ ꯆꯥꯒꯦ ꯆꯥꯎ, ꯄ꯭ꯔꯖꯥꯒꯤ ꯍꯛ ꯃꯠꯀꯦ ꯃꯠꯂꯨ, ꯃꯤꯌꯥꯝꯒꯤ ꯍꯛ ꯃꯠꯀꯦ ꯃꯠꯂꯨ, ꯌꯦꯇꯤꯝꯒꯤ ꯍꯛ ꯃꯠꯀꯦ ꯃꯠꯂꯨ, ꯑꯗꯒꯤ ꯃꯥ ꯇꯧꯅꯤꯡꯕ ꯃꯑꯣꯡꯗ ꯇꯧꯁꯅꯣꯕ, ꯃꯥ ꯀꯔꯤꯝꯇ ꯊꯤꯕ ꯗꯔꯀꯥꯔ ꯑꯣꯏꯗꯦ꯫ ꯃꯥ ꯑꯆꯧꯕ ꯑꯣꯏꯍꯟꯒꯗꯕ ꯃꯁꯖꯤꯗꯀꯤ꯫ ꯃꯍꯥꯛ ꯑꯆꯧꯕ ꯑꯣꯏꯍꯟꯒꯗꯕꯅꯦꯕ ꯃꯤꯌꯥꯝꯒꯤ꯫ ꯁꯤꯅꯤ꯫ ꯍꯤꯡꯁꯥ ꯇꯧꯕ ꯃꯤꯕꯨ, ꯑꯔꯥꯟꯕ ꯇꯧꯕ ꯃꯤꯕꯨ ꯂꯤꯗꯔ ꯑꯣꯏꯍꯜꯂꯦ, ꯃꯀꯣꯛ ꯑꯣꯏꯍꯜꯂꯦꯕ꯫ ꯑꯗꯨꯗꯤ ꯃꯍꯥꯛꯀꯤ ꯍꯤꯡꯁꯥ ꯑꯗꯨꯗ ꯍꯦꯟꯅ ꯑꯩꯈꯣꯏꯅ ꯀꯔꯤ ꯌꯣꯛꯈꯠꯄꯤꯕ, ꯊꯥꯒꯠꯄꯤꯕꯅꯦꯕ꯫ ꯑꯗꯨ ꯃꯁꯖꯤꯗꯀꯤ ꯃꯨꯇꯋꯜꯂꯤ ꯍꯥꯏꯕꯁꯦ, ꯃꯁꯖꯤꯗꯀꯤ ꯑꯥꯕꯥꯗ ꯇꯧꯕ ꯀꯥꯡꯕꯨꯁꯦ, ꯍꯥꯏꯔꯤꯕ ꯀꯥꯡꯕꯨꯁꯤꯡꯁꯤ ꯑꯣꯏꯒꯗꯕꯅꯦꯕ꯫ ꯕꯦꯅꯃꯥꯖꯤꯅ ꯃꯁꯖꯤꯗꯀꯤ ꯃꯨꯇꯋꯜꯂꯤ ꯑꯣꯏꯔꯕꯗꯤ, ꯃꯁꯖꯤꯗꯀꯤ ꯑꯥꯕꯥꯗ ꯀꯔꯅꯦ ꯋꯥꯂꯥ ꯑꯣꯏꯕ ꯇꯥꯔꯒꯗꯤ, ꯕꯦꯅꯃꯥꯖꯤꯁꯤ ꯃꯁꯖꯤꯗ ꯆꯪꯉꯛꯑꯔꯣꯏꯗꯝꯃꯤ꯫ ꯆꯪꯉꯛꯑꯔꯣꯏꯗꯝꯃꯦꯕ꯫ ꯍꯞꯇꯥꯗ ꯑꯃꯈꯛꯇ ꯆꯪꯉꯛꯀꯗꯣꯔꯤꯃꯦꯕ꯫ ꯃꯥꯅꯦ꯫ ꯃꯍꯥꯛꯅ ꯂꯦꯇ꯭ꯔꯤꯟ ꯐꯨꯟꯕꯁꯤ ꯃꯥ ꯎꯒꯗ꯭ꯔꯥ? ꯈꯪꯒꯗ꯭ꯔꯥ? ꯃꯁꯖꯤꯗꯀꯤ ꯀꯦꯟꯗꯜ ꯋꯥꯠꯄꯁꯤ ꯃꯍꯥꯛ ꯈꯪꯒꯗ꯭ꯔꯥ? ꯃꯁꯖꯤꯗꯀꯤ ꯐꯤ ꯃꯣꯠꯄꯁꯤ ꯃꯍꯥꯛ ꯈꯪꯒꯗ꯭ꯔꯥ? ꯃꯁꯖꯤꯗꯇ ꯑꯋꯥꯠꯄ ꯂꯩꯔꯤꯕ, ꯗꯔꯀꯥꯔ ꯑꯣꯏꯔꯤꯕ ꯈꯨꯗꯤꯡꯃꯛꯁꯤ ꯏꯁꯤꯡ ꯋꯥꯠꯂꯦ ꯈꯪꯒꯗ꯭ꯔꯥ? ꯈꯪꯉꯣꯏꯕ꯫ ꯗꯔꯀꯥꯔ ꯑꯣꯏꯕ ꯃꯤ ꯈꯪꯕ, ꯃꯁꯖꯤꯗꯇ ꯇꯣꯏꯅ ꯆꯪꯉꯛꯄ ꯃꯤꯗꯨ ꯑꯣꯏꯍꯟꯒꯗꯕꯅꯦꯕ꯫ ꯑꯗꯨ ꯑꯣꯏꯇꯥꯔꯗꯤ ꯃꯁꯖꯤꯗꯀꯤ ꯑꯍꯣꯕꯁꯤ ꯎꯒꯅꯤ, ꯈꯪꯒꯅꯦꯕ꯫ ꯎꯒꯅꯤ, ꯈꯪꯒꯅꯦꯕ꯫ ꯑꯗꯨꯒꯨꯝꯕ ꯃꯤꯑꯣꯏꯁꯤꯡꯗꯨ ꯑꯣꯏꯒꯅꯤ꯫ ولم يخش إلا الله. ولم يخش, ꯃꯈꯣꯏꯗꯨꯗꯤ ꯀꯅꯥꯝꯐꯥꯎ ꯀꯤꯔꯣꯏ, ꯏꯜꯂꯥ, ꯁꯨꯞꯅꯇꯪꯒꯤ ꯑꯜꯂꯥꯍ, ꯑꯜꯂꯥꯍ ꯈꯛꯇ ꯀꯤꯅꯦꯕ꯫ ꯑꯜꯂꯥꯍ ꯈꯛꯇ ꯀꯤꯕ ꯃꯤꯑꯣꯏ ꯑꯣꯏꯒꯗꯕꯅꯦꯕ꯫ ꯑꯜꯂꯥꯍ ꯈꯛꯇ ꯀꯤꯌꯨ, ꯑꯜꯂꯥꯍ ꯈꯛꯇ ꯀꯤꯌꯨ, ꯑꯇꯩ ꯑꯃꯐꯥꯎ ꯀꯤꯅꯨ ꯍꯥꯏꯔꯤꯁꯤ꯫ ꯒ꯭ꯌꯥꯟ ꯇꯥꯕ꯭ꯔꯥ? ꯑꯜꯂꯥꯍ ꯈꯛꯇ ꯀꯤꯒꯅꯤ ꯏꯃꯥꯟ ꯋꯥꯂꯥꯗꯤ, ꯑꯇꯣꯞꯄ ꯑꯃꯐꯥꯎ ꯀꯤꯔꯣꯏ ꯍꯥꯏꯕꯒꯤ ꯃꯇꯂꯕꯁꯤ꯫ ꯅꯣꯡꯃꯩ ꯃꯔꯨ ꯀꯤꯔꯣꯏꯗ꯭ꯔꯅꯦ? ꯍꯥ? ꯈ꯭ꯋꯥꯏꯗꯒꯤ ꯍꯦꯟꯅ ꯆꯥꯎꯕ ꯏꯃꯥꯟ ꯋꯥꯂꯥꯗꯨ ꯅꯣꯡꯃꯩ ꯃꯔꯨ ꯀꯤꯕ ꯇꯥꯃꯤꯅꯦ꯫ ꯏꯃꯥꯟ ꯋꯥꯂꯥꯗꯨꯁꯨ ꯅꯣꯡꯃꯩ ꯃꯔꯨ ꯀꯤꯕ ꯇꯥꯃꯦꯕ꯫ ꯂꯤꯟꯅ ꯆꯤꯛꯄꯁꯤ ꯀꯤꯕ ꯇꯥꯃꯦꯕ꯫ ꯑꯜꯂꯥꯍ ꯈꯛꯇ ꯀꯤꯌꯨ, ꯀꯅꯥꯝꯇ ꯀꯤꯔꯣꯏ ꯍꯥꯏꯔꯤꯁꯦ꯫ ꯑꯜꯂꯥꯍ ꯈꯛꯇ ꯀꯤꯒꯅꯤ ꯏꯃꯥꯟ ꯋꯥꯂꯥꯁꯤꯡꯗꯨ, ꯑꯇꯩ ꯀꯅꯥꯝꯐꯥꯎ ꯀꯤꯔꯣꯏ ꯍꯥꯏꯔꯤꯁꯦ꯫ ꯑꯗꯨꯒꯨꯝꯕ ꯄꯣꯠꯇꯨ ꯅꯠꯇꯦ꯫ ꯁꯤꯕ ꯌꯥꯕ ꯃꯤꯑꯣꯏꯕꯕꯨ ꯍꯥꯠꯄ ꯉꯝꯕ, ꯃꯤꯑꯣꯏꯕꯕꯨ ꯃꯥꯡꯍꯟ ꯇꯥꯛꯍꯟꯕ ꯉꯝꯕ ꯄꯣꯠꯁꯤꯡꯗꯣ ꯑꯗꯨꯗ ꯀꯤꯒꯅꯨ, ꯑꯜꯂꯥꯍ ꯈꯛꯇ ꯀꯤꯌꯨ ꯍꯥꯏꯕ ꯃꯨꯔꯥꯗ ꯅꯠꯇꯦꯕ꯫ ꯑꯜꯂꯥꯍ ꯈꯛꯄꯨ ꯀꯤꯌꯨ ꯍꯥꯏꯕꯒꯤ ꯃꯇꯂꯕꯇꯤ꯫ ꯗꯤꯟ ꯑꯃꯁꯨꯡ ꯏꯁꯂꯥꯝꯒꯤ ꯊꯕꯛꯇ, ꯑꯜꯂꯥꯍ ꯑꯃꯁꯨꯡ ꯔꯁꯨꯜꯒꯤ ꯊꯕꯛꯇ ꯃꯤ ꯀꯤꯔꯒ ꯑꯜꯂꯥꯍꯒꯤ ꯍꯨꯀꯨꯝꯗꯨ ꯊꯥꯗꯣꯛꯀꯅꯨ ꯍꯥꯏꯕ꯫ ꯃꯤ ꯀꯤꯕꯒꯤꯗꯃꯛꯇ ꯑꯜꯂꯥꯍꯒꯤ ꯍꯨꯀꯨꯝꯕꯨ ꯊꯥꯗꯣꯛꯀꯅꯨ ꯍꯥꯏꯕꯅꯦꯕ꯫ ꯄꯣꯠ ꯆꯩꯗ ꯀꯤꯒꯅꯨ ꯍꯥꯏꯕ ꯅꯠꯇꯦ, ꯄꯣꯠ ꯆꯩꯗ ꯀꯤꯗꯕ ꯌꯥꯗꯦ, ꯀꯤꯒꯗꯕꯅꯤ꯫ ꯅꯣꯡꯃꯩ ꯃꯔꯨ ꯀꯤꯗꯕ ꯌꯥꯗꯦ, ꯀꯤꯒꯗꯕꯅꯦꯕ꯫ ꯂꯤꯟ ꯀꯤꯗꯕ ꯌꯥꯗꯦ, ꯀꯤꯒꯗꯕꯅꯦꯕ꯫ ꯃꯔꯝꯗꯤ ꯀꯩꯅꯣ? ꯃꯤꯕꯨ ꯃꯥꯡꯍꯟꯕ ꯇꯥꯛꯍꯟꯕ ꯉꯝꯕ ꯃꯤꯅꯦꯕ, ꯄꯣꯠꯅꯦꯕ ꯁꯤ꯫ ꯃꯔꯝꯗꯤ ꯅꯣꯡꯃꯩ ꯒꯨꯂꯤꯁꯤ ꯃꯤ ꯍꯥꯠꯅꯤꯡꯉꯥꯏꯒꯤꯗꯃꯛꯇ, ꯃꯥꯅ ꯀꯥꯞꯄꯗ ꯃꯤ ꯁꯤꯅꯤꯡꯉꯥꯏꯒꯤꯗꯃꯛꯇ ꯑꯜꯂꯥꯍꯅ ꯁꯥꯍꯜꯂꯤ ꯅꯠꯇ꯭ꯔꯣ, ꯃꯤꯑꯣꯏꯕꯗ ꯕ꯭ꯔꯦꯟ ꯄꯤꯔꯒ? ꯂꯤꯟ ꯍꯥꯏꯔꯤꯕ ꯖꯤꯕꯁꯤ ꯃꯍꯥꯛꯅ ꯆꯤꯛꯄ ꯀꯥꯟꯗ ꯃꯤ ꯁꯤꯍꯜꯂꯤꯃꯦꯕ, ꯂꯥꯌꯦꯡꯗ꯭ꯔꯗꯤ꯫ ꯁꯤꯅꯤꯡꯉꯥꯏꯒꯤꯗ ꯁꯤꯍꯜꯂꯤꯃꯦꯕ꯫ ꯁꯤꯍꯟꯕ ꯉꯝꯕ ꯒꯨꯜ ꯑꯃ ꯂꯤꯟꯗ ꯆꯦꯜꯍꯜꯂꯤꯁꯦ ꯑꯜꯂꯥꯍꯅ ꯅꯠꯇ꯭ꯔꯕ? ꯅꯠꯇ꯭ꯔꯅꯦ? ꯑꯗꯨ ꯑꯣꯏꯇꯥꯔꯗꯤ ꯄꯣꯠ ꯀꯤꯗꯕ ꯌꯥꯗꯦꯕ꯫ ꯄꯣꯠ ꯀꯤꯗꯕ ꯌꯥꯗꯦ, ꯁꯤꯕ ꯌꯥꯕ ꯃꯥꯡ ꯇꯥꯛꯍꯟꯕ ꯉꯝꯕ ꯄꯣꯠꯁꯨ ꯀꯤꯗꯕ ꯌꯥꯗꯦꯕ꯫ ꯑꯗꯣ ꯑꯜꯂꯥꯍꯅ ꯁꯤꯗ ꯍꯥꯏꯔꯤꯁꯤꯗꯤ, "ولم يخش إلا الله", ꯑꯜꯂꯥꯍ ꯅꯠꯇ꯭ꯔ ꯀꯅꯥꯝꯇ ꯀꯤꯗꯕ ꯍꯥꯏꯕ ꯃꯇꯂꯕꯇꯤ, ꯑꯜꯂꯥꯍꯒꯤ ꯊꯕꯛꯇꯅꯦ ꯃꯤ ꯑꯃꯐꯥꯎ ꯀꯤꯕ ꯌꯥꯔꯣꯏꯕ꯫ ꯕꯕꯥꯅ ꯊꯤꯡꯉꯁꯨ ꯂꯧꯔꯨꯅꯨ, ꯏꯃꯥꯅ ꯊꯤꯡꯉꯁꯨ ꯂꯧꯔꯨꯅꯨꯕ ꯑꯜꯂꯥꯍꯒꯤ ꯊꯕꯛꯇ꯫ ꯑꯗꯒꯤ ꯑꯩꯅ ꯁꯤ ꯊꯕꯛꯁꯤ ꯇꯧꯔꯨ ꯇꯥꯔꯗꯤ ꯃꯤꯅ ꯁꯨꯃꯥꯏꯅ ꯑꯩꯉꯣꯟꯗ ꯅꯣꯛꯅꯈꯤꯅꯤ, ꯁꯨꯃꯥꯏꯅ ꯑꯩꯉꯣꯟꯗ ꯉꯥꯡꯉꯛꯈꯤꯅꯤ ꯀꯥꯏꯅ ꯑꯩꯈꯣꯏ ꯑꯐꯕ ꯊꯕꯛꯁꯤ ꯇꯧꯗꯕ ꯃꯌꯥꯝ ꯂꯩꯇ꯭ꯔꯅꯦ? ꯂꯩꯇ꯭ꯔꯅꯦ ꯑꯐꯕ ꯊꯕꯛ? ꯑꯐꯕ ꯊꯕꯛꯁꯤ ꯇꯧꯒꯦꯅ ꯈꯜꯂꯛꯄ ꯀꯥꯟꯗ ꯃꯤꯅ ꯅꯣꯛꯅꯔꯛꯏ, ꯑꯁ, ꯂꯥꯛꯅꯔꯛꯏꯗ ꯀꯔꯤ ꯇꯧꯗꯅꯣ, ꯀꯗꯥꯏ ꯇꯧꯗꯅꯣ, ꯇꯜꯂꯦꯗ, ꯇꯣꯛꯑꯗ, ꯃꯣꯏ ꯀꯤꯔꯦ, ꯑꯩ ꯃꯣꯏꯁꯦ ꯄꯨꯔꯥ ꯉꯥꯡꯉꯛꯑꯅꯤ, ꯇꯣꯛꯊꯣꯛꯑꯒꯦꯗ ꯉꯁꯤꯒꯤ ꯑꯐꯕ ꯊꯕꯛꯁꯦ ꯍꯥꯏꯅ ꯈꯜꯂꯒ ꯇꯣꯛꯊꯣꯛꯄꯁꯦ, ꯇꯣꯛꯊꯣꯛꯀꯅꯨ ꯁꯤꯅꯤ ꯍꯥꯏꯔꯤꯁꯦ꯫ ꯁꯤꯕꯨꯅꯦꯕ ꯑꯜꯂꯥꯍ ꯅꯠꯇꯅ ꯀꯅꯥꯝ ꯀꯤꯅꯨ ꯍꯥꯏꯔꯤꯁꯦ꯫ ꯑꯜꯂꯥꯍꯒꯤ ꯊꯕꯛ ꯅꯠꯇꯅ ꯑꯇꯣꯞꯄ ꯊꯕꯛ ꯑꯃꯐꯥꯎ ꯀꯤꯒꯅꯨ, ꯑꯇꯣꯞꯄ ꯃꯤꯒꯤ ꯋꯥꯍꯩ ꯑꯃꯐꯥꯎ ꯀꯤꯒꯅꯨ꯫ ꯁꯤꯅ ꯑꯜꯂꯥꯍꯅ ꯍꯥꯏꯔꯤꯁꯦ꯫ ꯑꯜꯂꯥꯍꯒꯤ ꯍꯨꯀꯨꯝ ꯏꯟꯕꯗ ꯃꯈꯂꯨꯛꯀꯤ ꯖꯤꯕ ꯃꯈꯂꯨꯛꯁꯤꯡꯁꯤꯅ ꯅꯣꯛꯅꯔꯛꯄ, ꯃꯈꯣꯏꯅ ꯀꯔꯦꯝꯅꯔꯛꯄ ꯄꯨꯝꯅꯃꯛꯇꯨ ꯀꯤꯔꯣꯏꯗꯕꯅꯦꯕ꯫ ꯀꯤꯔꯣꯏꯗꯕ, ꯑꯗꯨ ꯀꯤꯕꯁꯤ ꯍꯔꯥꯝꯅꯦ ꯁꯤꯅꯤ ꯍꯥꯏꯔꯤꯁꯦ꯫ ꯑꯗꯨꯒ ꯅꯣꯡꯃꯩ ꯒꯨꯂꯤ ꯀꯤꯗꯕ ꯂꯤꯟ ꯁꯥ ꯀꯩ ꯀꯤꯗꯕ ꯌꯥꯄꯣꯟꯇꯦ꯫ ꯃꯤ ꯍꯥꯠꯄ ꯉꯝꯕ, ꯇꯨꯞꯄ ꯉꯝꯕ ꯄꯣꯠꯁꯤꯒ ꯍꯦꯛꯇ ꯃꯈꯣꯏꯁꯤꯅ ꯍꯦꯛꯇ ꯀꯤꯒꯗꯧꯔꯤꯕꯅꯤ, ꯃꯈꯣꯏꯁꯤ ꯀꯤꯗꯕ ꯌꯥꯗꯦ꯫ ꯃꯔꯝꯗꯤ ꯃꯨꯁꯥ ꯑꯂꯩꯍꯤ ꯁꯂꯥꯇꯨ ꯋꯁꯂꯥꯝ ꯀꯤꯈ꯭ꯔꯤꯃꯦꯕ꯫ ꯃꯨꯁꯥ ꯑꯂꯩꯍꯤ ꯁꯂꯥꯇꯨ ꯋꯁꯂꯥꯝ ꯑꯜꯂꯥꯍꯒꯤ ꯅꯕꯤꯅꯤ, ꯀꯤꯔꯤꯕꯅꯦꯕ꯫ ꯀꯤꯕ ꯍꯥꯏꯕꯁꯤ ꯃꯤꯑꯣꯏꯕꯒꯤ ꯐꯤꯇ꯭ꯔꯠꯅꯦꯕ꯫ ꯃꯤꯑꯣꯏꯕꯕꯨ ꯃꯥꯡ ꯇꯥꯛꯍꯟꯕ ꯉꯝꯕ, ꯃꯤꯑꯣꯏꯕꯕꯨ ꯍꯥꯠꯄ ꯉꯝꯕ, ꯇꯨꯞꯄ ꯉꯝꯕ, ꯑꯋꯥꯕ ꯄꯤꯕ ꯉꯝꯕ ꯄꯣꯠ ꯑꯃ ꯃꯥꯡ ꯗꯛ ꯂꯥꯎꯅ ꯊꯦꯡꯉꯒ ꯑꯩꯒꯤ ꯃꯥꯡꯗ ꯗꯛ ꯂꯥꯎꯅ ꯂꯦꯞꯁꯤꯜꯂꯒ ꯑꯩꯉꯣꯟꯗ ꯑꯦꯇꯦꯛ ꯇꯧꯒꯦ ꯇꯧꯔꯛꯄ ꯇꯥꯔꯒꯗꯤ ꯀꯤꯗꯕ ꯁꯨꯡꯌꯥ ꯌꯥꯔꯣꯏꯕ꯫ ꯃꯔꯝꯗꯤ ꯑꯀꯤꯕ ꯑꯜꯂꯥꯍꯅ ꯐꯤꯇ꯭ꯔꯠꯅꯦꯕ ꯁꯤ ꯏꯟꯁꯥꯟꯒꯤ꯫ ꯏꯟꯁꯥꯟꯒꯤ ꯐꯤꯇ꯭ꯔꯠꯁꯤ ꯊꯥꯗꯣꯛꯑꯒ ꯀꯤꯗꯗꯅ ꯍꯦꯛꯇ ꯂꯩꯕ ꯍꯥꯏꯁꯦ ꯁꯨꯡꯉꯝ ꯉꯝꯃꯣꯏꯕ꯫ ꯑꯀꯤꯕ ꯍꯥꯏꯕꯁꯤ ꯑꯜꯂꯥꯍꯅ ꯏꯟꯁꯥꯟꯗ ꯊꯥꯖꯤꯟꯈꯤꯕ ꯏꯟꯁꯥꯟꯒꯤ ꯐꯤꯇ꯭ꯔꯠꯅꯤꯅ ꯍꯖꯔꯠ ꯃꯨꯁꯥ ꯀꯤꯈ꯭ꯔꯤꯅꯤ꯫ ꯖꯥꯗꯨꯒꯔꯁꯤꯡꯅ ꯃꯈꯣꯏ ꯃꯈꯣꯏꯅ ꯄꯨꯔꯛꯄ 3,00,000 ꯍꯦꯟꯕ ꯁꯤꯡꯖꯥ, 3,00,000 ꯍꯦꯟꯕ ꯊꯧꯔꯤ ꯃꯌꯥꯝꯁꯤꯡꯗꯨ ꯃꯀꯛ ꯃꯀꯛ ꯃꯇꯠ ꯃꯇꯠ ꯁꯤꯡꯖꯥ ꯋꯥꯆꯦꯠ, ꯁꯤꯡꯖꯥ ꯋꯥꯁꯥ, ꯋꯥꯁꯥ ꯇꯨꯖꯥ ꯄꯌꯥ ꯅꯨꯡꯂꯥꯁꯤ ꯂꯣꯏꯅꯃꯛ ꯃꯄꯨꯟ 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 ꯄꯨꯔꯛꯏꯃꯦꯕ꯫ ꯎꯠ, ꯌꯥꯎ, ꯒꯤ ꯁꯟꯒꯥꯔꯤꯗ ꯍꯥꯞꯄꯒ ꯄꯨꯔꯛꯏꯃꯦꯕ ꯊꯧꯔꯤ ꯊꯧꯔꯥꯡꯁꯦ꯫ ꯑꯗꯨꯒ ꯆꯥꯎꯈ꯭ꯔꯕ ꯐꯤꯜ ꯂꯝꯍꯥꯡꯗꯨꯗ ꯃꯨꯁꯥꯒ ꯃꯨꯀꯥꯕꯤꯂꯥ ꯇꯧꯅꯗꯣꯔꯤꯃꯦꯅ ꯄꯨꯔꯛꯑꯒ ꯊꯧꯔꯤ ꯃꯌꯥꯝꯗꯣ ꯊꯥꯊꯔꯤꯃꯤ, ꯋꯥꯁꯥ ꯃꯌꯥꯝꯗꯣ ꯊꯥꯊꯔꯤꯃꯤ, ꯁꯤꯡꯖꯥ ꯃꯌꯥꯝꯗꯣ ꯊꯥꯊꯔꯤꯃꯤ, ꯄꯌꯥ ꯃꯌꯥꯝꯗꯣ ꯊꯥꯊꯔꯤꯃꯦꯕ꯫ ꯃꯣꯏꯅ ꯊꯥꯊꯕ ꯄꯨꯝꯅꯃꯛꯇꯨ ꯂꯤꯟ ꯂꯣꯏꯅ ꯑꯣꯜꯂꯤꯃꯦꯕ꯫ ꯃꯗꯨꯒꯤ ꯃꯌꯥꯝꯗꯨ ꯎꯔꯛꯄ ꯃꯇꯝꯗ ꯃꯨꯁꯥ ꯑꯂꯩꯍꯤ ꯁꯂꯥꯇꯨ ꯋꯁꯂꯥꯝꯁꯤ ꯍꯦꯛꯇ ꯄꯥꯈꯠꯈ꯭ꯔꯤꯅꯦꯕ꯫ ꯏꯃꯥ ꯏꯄꯦꯝꯃ, ꯁꯤꯗꯤ ꯑꯩ ꯀꯃꯥꯏꯅ, ꯑꯩꯁꯦ ꯁꯨꯝꯕ ꯇꯥꯁꯤꯅ ꯀꯃꯥꯏꯅ ꯍꯥꯏꯅ ꯄꯥꯈꯠꯂꯤꯃꯦꯕ꯫ ꯑꯗꯨ ꯃꯤꯑꯣꯏꯕꯗ ꯐꯤꯇ꯭ꯔꯠ ꯅꯠꯇ꯭ꯔꯣ ꯏꯟꯁꯥꯟꯒꯤ ꯃꯄꯣꯛꯇꯒꯤ? ꯑꯗꯨ ꯅꯠꯇ꯭ꯔꯣ ꯃꯨꯁꯥꯅ ꯀꯤꯔꯨꯏꯗꯣ? ꯑꯗꯨ ꯑꯜꯂꯥꯍꯅ ꯍꯥꯏꯔꯛꯏꯃꯦ, "ꯃꯨꯁꯥ, ꯅꯪ ꯀꯤꯒꯅꯨ꯫ ꯅꯪ ꯀꯤꯒꯅꯨ, ꯅꯪ ꯁꯣꯏꯗꯅ ꯃꯥꯏ ꯄꯥꯛꯀꯅꯤ, ꯅꯪꯒꯤ ꯆꯩꯁꯨꯗꯣ ꯊꯥꯊꯧꯑꯣꯅ" ꯊꯥꯊꯍꯜꯂꯤꯅꯦꯕ꯫ ꯑꯗꯨ ꯊꯥꯊꯕꯒꯅꯦꯕ ꯃꯨꯁꯥꯒꯤ ꯆꯩꯁꯨꯗꯨ ꯃꯃꯥꯡꯒꯤ ꯁꯔꯨꯛ ꯃꯈꯣꯏꯁꯤꯗ ꯑꯗꯨꯝ ꯂꯥꯎꯊꯣꯔꯛꯄ, ꯃꯃꯥꯡꯒꯤ ꯁꯔꯨꯛꯁꯤꯗ ꯑꯗꯨꯝ ꯀꯥꯈꯠꯂꯛꯄ, ꯃꯃꯥꯡꯒꯤ ꯁꯔꯨꯛꯁꯤꯗ ꯃꯀꯣꯛꯀꯤ ꯁꯔꯨꯛꯁꯤꯗ ꯑꯗꯨꯝ ꯃꯔꯤꯟ ꯆꯠꯄ, ꯑꯗꯨꯒ ꯍꯦꯛꯇ ꯔꯥꯎ ꯑꯀꯣꯏꯕꯗ ꯂꯩꯕ ꯃꯈꯣꯏꯁꯦ ꯀꯨꯠ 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 ꯍꯦꯛꯇ ꯌꯣꯠꯄꯅꯦꯕ ꯁꯨꯝ ꯆꯥꯎꯊꯣꯔꯛꯑꯒ꯫ ꯃꯅꯤꯡꯅ ꯁꯨꯛꯍꯦꯟ ꯍꯦꯟꯗꯕꯤ ꯁꯥꯡꯗꯣꯛꯄ, ꯃꯃꯥꯡꯒꯤ ꯁꯔꯨꯛꯁꯤꯗ ꯑꯗꯨꯝ ꯆꯩꯁꯨꯁꯤꯗ ꯑꯗꯨꯝ ꯁꯥꯡꯗꯣꯛꯄ ꯍꯦꯟꯈꯤꯕ, ꯑꯗꯨꯒ ꯑꯗꯨꯝ ꯄꯪꯂꯥꯎꯗ ꯂꯥꯎꯅ ꯀꯥꯈꯠꯂ ꯀꯨꯠ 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 ꯌꯣꯠꯈꯤꯕꯅꯦꯕ꯫ ꯑꯗꯣ ꯑꯜꯂꯥꯍꯒꯤ ꯋꯥꯍꯤ ꯐꯪꯉꯀꯥꯟꯗ ꯀꯤꯗꯕꯩ ꯋꯥꯅꯤ꯫ ꯃꯨꯁꯥ ꯑꯍꯥꯟꯕꯗꯗꯤ ꯀꯤꯔꯝꯃꯤꯃꯦꯕ, ꯃꯔꯝꯗꯤ ꯂꯤꯟꯅꯦꯕ ꯂꯥꯛꯏꯗꯣ, ꯅꯠꯇ꯭ꯔꯥ? ꯂꯤꯟꯅꯦꯕ꯫ ꯑꯗꯨꯃꯥꯏꯅ ꯀꯤꯗꯕ ꯌꯥꯗꯦ ꯍꯥꯏꯕ, ꯀꯤꯒꯗꯕꯅꯦ ꯍꯥꯏꯕ꯫ ꯁꯤꯗ ꯀꯤꯅꯣ ꯍꯥꯏꯔꯤꯁꯤꯗꯤ ꯑꯜꯂꯥꯍꯒꯤ ꯍꯨꯀꯨꯝꯗ ꯀꯅꯥꯒꯨꯝꯕꯕꯨ ꯀꯤꯒꯅꯨ ꯁꯤꯅꯤ ꯍꯥꯏꯔꯤꯁꯦ꯫ ꯁꯦꯡꯅ ꯇꯧꯕꯗ, ꯆꯨꯝꯅ ꯇꯧꯕꯗ꯫ ꯑꯗꯨꯒꯨꯝꯕ ꯀꯥꯡꯕꯨꯁꯤꯡꯗꯨꯅ ꯃꯁꯖꯤꯗꯀꯤ ꯀꯔꯤ ꯑꯣꯏꯒꯅꯤ? ꯑꯥꯕꯥꯗ ꯇꯧꯕ ꯃꯤ ꯑꯣꯏꯒꯗꯕꯅꯦꯕ, ꯃꯁꯖꯤꯗꯄꯨ ꯍꯤꯡꯍꯟꯕ ꯃꯤ ꯑꯣꯏꯒꯗꯕꯅꯦꯕ, ꯍꯧꯖꯤꯛ ꯍꯥꯏꯈꯤꯕ ꯀꯥꯡꯕꯨꯁꯤꯡꯁꯤꯅ꯫ ꯐꯥꯁꯥ, ꯑꯗꯨ ꯑꯣꯏꯇꯥꯔꯗꯤ ꯑꯣꯏꯊꯣꯛꯄ ꯌꯥꯏ, ꯊꯥꯖꯕ ꯌꯥꯏ, ꯎꯂꯥꯏꯀ, ꯃꯈꯣꯏꯁꯤꯡ ꯑꯗꯨ, ꯑꯟ ꯌꯀꯨꯅ, ꯑꯣꯏꯔꯒꯅꯤꯌꯦ, ꯃꯤꯅꯜ ꯃꯨꯍꯇꯗꯤꯟ, ꯑꯜꯂꯥꯍꯒꯤ ꯑꯆꯨꯝꯕ ꯂꯝꯕꯤ ꯐꯪꯉꯕ ꯀꯥꯡꯕꯨ, ꯑꯜꯂꯥꯍꯒꯤ ꯍꯤꯗꯥꯌꯠꯀꯤ ꯂꯝꯕꯤ ꯐꯪꯉꯕ ꯀꯥꯡꯕꯨ ꯍꯥꯏꯕꯗꯨ ꯃꯈꯣꯏꯁꯤꯡ ꯑꯗꯨ ꯑꯣꯏꯒꯗꯕꯅꯦꯕ꯫ ꯃꯈꯣꯏꯁꯤꯡ ꯑꯗꯨ ꯁꯣꯏꯗꯅ ꯑꯣꯏꯒꯅꯦꯕ, ꯑꯜꯂꯥꯍꯅ ꯍꯥꯏꯔꯤꯁꯤ꯫ ꯍꯥꯏꯔꯤꯕ ꯀꯥꯡꯕꯨꯁꯤꯡꯁꯤꯅ ꯃꯁꯖꯤꯗꯀꯤ ꯑꯥꯕꯥꯗ ꯇꯧꯕ ꯇꯥꯔꯗꯤ, ꯍꯥꯏꯔꯤꯕ ꯀꯥꯡꯕꯨꯁꯤꯡꯁꯤꯅ नमाज़ पढ़ने वाला, ज़कात देने वाला, अल्लाह पर ईमान रखने वाला, क़यामत के दिन पर यकीन रखने वाला, ꯅꯠꯇ꯭ꯔꯥ? और अल्लाह के सिवा किसी को ना डरने वाला, ꯁꯨꯝꯕ ꯀꯥꯡꯕꯨꯁꯤꯅ ꯃꯁꯖꯤꯗꯀꯤ ꯑꯥꯕꯥꯗ करने वाला ꯑꯣꯏꯕ ꯇꯥꯔꯒꯗꯤ فعسى, ꯑꯣꯏꯊꯣꯛꯄ ꯌꯥꯏꯌꯦ, ꯎꯝꯃꯤꯗꯅꯤ, ꯎꯝꯃꯤꯗꯅꯤ, أولئك, ꯃꯈꯣꯏꯁꯤꯡ ꯑꯗꯨ أن يكونوا, ꯑꯣꯏꯔꯒꯅꯤ, من المهتدين, ꯍꯤꯗꯥꯌꯠ ꯌꯥꯐꯇꯥ, राह पाने वाला ꯑꯣꯏꯒꯅꯦꯕ ꯃꯈꯣꯏꯁꯤꯡ ꯑꯗꯨ꯫ ꯑꯆꯨꯝꯕ ꯂꯝꯕꯤ ꯐꯪꯉꯕ ꯀꯥꯡꯕꯨ ꯑꯣꯏꯒꯅꯦꯕ꯫ ꯑꯗꯨ ꯑꯣꯏ ꯇꯥꯔꯗꯤ ꯃꯣꯍꯜꯂꯥꯁꯤꯁꯨ ꯃꯉꯥꯜ ꯇꯥꯔꯣꯏꯗ꯭ꯔꯥ? ꯍꯥ? ꯏꯃꯥꯟ ꯋꯥꯂꯥꯁꯤꯡꯗꯨꯅ ꯃꯣꯍꯜꯂꯥꯒꯤ ꯃꯀꯣꯛ ꯑꯣꯏꯕ ꯇꯥꯔꯗꯤ, ꯁꯔꯗꯥꯔ ꯑꯣꯏꯕ ꯇꯥꯔꯗꯤ, ꯃꯈꯣꯏꯅ ꯃꯁꯖꯤꯗꯀꯤ ꯂꯤꯗꯔ ꯑꯣꯏꯔꯛꯄ ꯇꯥꯔꯗꯤ, ꯃꯣꯍꯜꯂꯥꯁꯤ ꯃꯈꯣꯏꯒꯤ ꯑꯁꯔꯗꯒꯤ ꯑꯜꯂꯥꯍꯅ ꯍꯤꯗꯥꯌꯠꯀꯤ ꯅꯨꯡꯁꯤꯠ ꯁꯤꯠꯍꯜꯂꯣꯏꯗ꯭ꯔꯥ? ꯃꯉꯥꯜ ꯂꯥꯛꯑꯣꯏꯗ꯭ꯔꯥ? ꯕꯦꯅꯃꯥꯖꯤ, ꯕꯦꯍꯌꯥꯏ, ꯑꯗꯒꯤ ꯍꯔꯥꯝꯀꯥꯔꯤ, ꯔꯤꯁ꯭ꯋꯠꯈꯣꯔ, ꯁꯨꯗꯈꯣꯔ, ꯖꯥꯅꯤꯌꯠ ꯃꯌꯥꯝ ꯑꯃꯅ, चोरी डकैती करने वाला, गसब करने वाला ꯃꯌꯥꯝ ꯑꯃꯅ ꯃꯐꯝ ꯃꯐꯝ, ꯖꯒꯥ ꯖꯒꯥꯗ, ꯃꯣꯍꯜꯂꯥ ꯃꯣꯍꯜꯂꯥꯗ ꯂꯣꯏꯅ ꯑꯣꯏꯁꯤꯜꯂꯛꯇꯅ, ꯃꯥꯁꯤ ꯃꯥꯒꯤ ꯃꯣꯍꯜꯂꯥꯁꯤꯡꯗ ꯄꯨꯔꯥ ꯅꯨꯡꯁꯤꯠ ꯁꯤꯠꯂꯤꯁꯤ ꯐꯠꯇꯕꯒꯤ ꯃꯥꯍꯣꯜ ꯁꯤ ꯂꯥꯛꯏꯕꯅꯤ ꯑꯁꯔ꯫ ꯑꯗꯨꯅꯅꯤ ꯏꯃꯥꯝꯒꯤ ꯃꯇꯨꯡꯗ ꯐꯥꯎꯕ ꯅꯥꯇꯩ ꯆꯥꯗꯕ ꯃꯨꯛꯇꯗꯤ ꯂꯦꯞꯆꯤꯜꯂꯗꯤ ꯏꯃꯥꯝꯗ ꯅꯃꯥꯖ ꯂꯥꯜꯂꯦ ꯍꯥꯏꯔꯤꯁꯤ꯫ ꯏꯃꯥꯝꯗ ꯅꯃꯥꯖ ꯂꯥꯜꯂꯦ ꯍꯥꯏꯔꯤꯁꯤ ꯃꯨꯛꯇꯗꯤꯒꯤ ꯃꯇꯨꯡꯗ ꯅꯥꯇꯩ ꯆꯥꯗꯕ ꯃꯤ ꯂꯦꯞꯆꯤꯜꯂꯛꯑꯗꯤ꯫ ꯃꯈꯣꯏꯅ ꯅꯃꯥꯖꯒꯤ ꯃꯅꯨꯡꯗ ꯈꯜꯂꯤꯕ ꯋꯥꯈꯜꯗꯣ ꯏꯃꯥꯝꯒꯤ ꯃꯇꯨꯡꯗ ꯂꯦꯞꯄꯒ ꯃꯈꯣꯏꯅ ꯈꯜꯂꯤꯕ ꯋꯥꯈꯜꯗꯣ ꯑꯗꯨꯒꯤ ꯃꯑꯣꯡ ꯃꯇꯨꯡ ꯏꯟꯅ ꯏꯃꯥꯝꯗꯁꯨ ꯂꯥꯛꯀꯅꯦꯕ꯫ ꯋꯥꯈꯜ ꯁꯦꯔꯥꯟꯅꯕ꯫ ꯑꯗꯨꯒ ꯃꯥꯒꯤ ꯅꯃꯥꯖꯗꯨ ꯒꯂꯠ ꯑꯣꯏꯒꯅꯦꯕ꯫ ꯑꯁꯔꯁꯤ ꯀꯌꯥꯝ ꯌꯥꯝ ꯂꯩꯈ꯭ꯔꯦ ꯌꯦꯡꯉꯨ꯫ أجعلتم سقاية الحاج, ꯅꯈꯣꯏꯅ ꯁꯦꯝꯕ꯭ꯔꯅꯦ? ꯅꯈꯣꯏ ꯑꯣꯏꯕ꯭ꯔꯥ? أجعلتم, ꯅꯈꯣꯏ ꯑꯣꯏꯈ꯭ꯔꯕ ꯅꯠꯇ꯭ꯔꯥ? سقاية, ꯄꯤꯊꯛꯄ ꯏꯁꯤꯡ, ꯍꯥꯖꯤ, ꯍꯥꯖꯤꯁꯤꯡꯒꯤ ꯏꯁꯤꯡ ꯄꯤꯊꯛꯄ ꯅꯈꯣꯏꯅ ꯑꯣꯏꯕ꯭ꯔꯥ? وعمارة المسجد الحرام, ꯃꯁꯖꯤꯗ ꯍꯔꯥꯝꯒꯤ ꯏꯃꯥꯔꯠ ꯇꯧꯕ, ꯑꯥꯕꯥꯗ ꯇꯧꯕ, ꯇꯥꯃꯤꯔ ꯇꯧꯕꯁꯤ ꯅꯈꯣꯏꯅ ꯑꯣꯏꯕ꯭ꯔꯥ? ꯅꯈꯣꯏꯅ ꯑꯣꯏꯔꯦꯕ꯫ ꯑꯗꯨꯒꯤꯗꯨꯒ ꯅꯈꯣꯏꯅ ꯍꯥꯖꯤꯁꯤꯡꯕꯨ ꯏꯁꯤꯡ ꯄꯤꯊꯛꯂꯒ, ꯅꯈꯣꯏꯅ ꯃꯁꯖꯤꯗ ꯍꯔꯥꯝꯒꯤ ꯏꯃꯥꯔꯠ ꯏꯟꯇꯖꯥꯝ ꯇꯧꯔꯦꯒ, ꯃꯗꯨ ꯇꯧꯕꯗꯨꯒ ꯀꯃꯟ ꯃꯥꯟꯅꯕ ꯌꯥꯕ꯭ꯔꯅꯦ? ꯑꯗꯨꯒꯨꯝꯕ ꯃꯤꯑꯣꯏꯁꯤꯡ ꯑꯗꯨꯒ آمن بالله, ꯑꯜꯂꯥꯍꯗ ꯏꯃꯥꯟ ꯄꯨꯔꯛꯂꯤꯕ ꯀꯥꯡꯕꯨꯁꯤꯡ ꯑꯗꯨꯒ, ويوم الآخر, ꯑꯥꯈꯤꯔꯠꯀꯤ ꯅꯨꯃꯤꯠꯇ ꯊꯥꯖꯔꯤꯕ ꯀꯥꯡꯕꯨꯁꯤꯡ ꯑꯗꯨꯒ, وجاهد في سبيل الله, ꯃꯈꯣꯏꯗꯤ ꯖꯤꯍꯥꯗ ꯇꯧꯈ꯭ꯔꯕꯅꯤ ꯑꯜꯂꯥꯍꯒꯤ ꯂꯝꯕꯦꯟꯗ꯫ ꯑꯜꯂꯥꯍꯒꯤ ꯂꯝꯕꯦꯟꯗ ꯖꯤꯍꯥꯗ ꯇꯧꯈ꯭ꯔꯕ ꯀꯥꯡꯕꯨꯁꯤꯡ, ꯑꯥꯈꯤꯔꯠꯀꯤ ꯅꯨꯃꯤꯠꯇ ꯊꯥꯖꯔꯤꯕ ꯀꯥꯡꯕꯨꯁꯤꯡ, ꯑꯜꯂꯥꯍꯗ ꯏꯃꯥꯟ ꯄꯨꯔꯛꯂꯤꯕ ꯀꯥꯡꯕꯨꯁꯤꯡ ꯑꯗꯨꯒ, ꯍꯦ, ꯃꯁꯖꯤꯗ ꯍꯔꯥꯝꯒꯤ ꯁꯦꯕꯥꯔꯣꯏ ꯑꯣꯏꯔꯤꯕ ꯀꯥꯡꯕꯨ ꯅꯈꯣꯏꯒ, ꯑꯗꯒꯤ ꯍꯥꯖꯤꯁꯤꯡꯒꯤ ꯍꯖ ꯃꯇꯝꯗ ꯏꯁꯤꯡ ꯄꯤꯊꯛꯂꯤꯕ ꯀꯥꯡꯕꯨ ꯅꯈꯣꯏꯒ ꯂꯝꯕꯥ ꯇꯧꯕ ꯌꯥꯕ꯭ꯔꯣ? ꯅꯈꯣꯏꯒ ꯃꯥꯟꯅꯕ ꯌꯥꯕ꯭ꯔꯣ? ꯁꯤ ꯑꯜꯂꯥꯍꯅ ꯍꯪꯉꯤꯁꯤ ꯃꯔꯝ ꯑꯃ ꯂꯩ, ꯊꯥꯈꯤꯕꯒꯤ ꯃꯔꯝ ꯑꯃ꯫ ꯃꯗꯨꯗꯤ ꯀꯩꯅꯣ ꯍꯥꯏꯕ ꯃꯇꯝꯗ, ꯍꯖꯔꯠ ꯑꯕꯥꯁꯅ ꯏꯃꯥꯟ ꯄꯨꯔꯛꯂꯕꯒꯤ ꯃꯇꯨꯡꯗ, ꯍꯖꯔꯠ ꯑꯕꯥꯁꯅ ꯏꯃꯥꯟ ꯄꯨꯔꯛꯂꯕ ꯃꯇꯨꯡꯗ ꯀꯔꯤꯅꯣ ꯍꯥꯏ ꯀꯥꯟꯗ, ꯑꯩꯁꯤ ꯀꯌꯥꯝ ꯌꯥꯝꯅ ꯃꯇꯤꯛ ꯃꯒꯨꯟ ꯆꯥꯎꯏ ꯈꯪꯕ꯭ꯔꯥ ꯍꯥꯟꯅ? ꯑꯩꯁꯤ ꯗꯨꯅꯤꯌꯥ ꯄꯨꯝꯅꯃꯛꯇꯒꯤ ꯍꯖ ꯂꯥꯛꯄꯁꯦ ꯈꯥꯅꯥ ꯀꯥꯕꯥꯗ, ꯕꯩꯇꯨꯜꯂꯥꯗ ꯑꯩꯅꯅꯦ ꯏꯁꯤꯡ ꯄꯤꯊꯛꯏꯁꯦ꯫ ꯑꯩꯒꯤ ꯆꯥꯕꯤ ꯍꯥꯡꯗ꯭ꯔꯤꯐꯥꯎ ꯏꯁꯤꯡ ꯀꯅꯥꯝ ꯊꯛꯄ ꯌꯥꯝꯇꯦ꯫ ꯏꯁꯤꯡ ꯑꯩꯅ ꯍꯥꯡꯉ ꯄꯤꯊꯛꯏ ꯃꯤꯌꯥꯝꯁꯦ꯫ ꯃꯌꯥꯝꯁꯤ ꯁꯦꯕꯥ ꯍꯥꯏꯅ ꯇꯧꯔꯤꯃꯦꯕ꯫ ꯑꯗꯣ ꯑꯩꯅ ꯈ꯭ꯋꯥꯏꯗꯒꯤ ꯄꯥꯝꯕ ꯑꯐꯕ ꯊꯕꯛ ꯍꯥꯏꯔꯒꯗꯤ ꯃꯁꯖꯤꯗꯀꯤ ꯏꯁꯤꯡ ꯄꯤꯊꯛꯄꯁꯦ ꯑꯩ ꯈ꯭ꯋꯥꯏꯗꯒꯤ ꯍꯦꯟꯅ ꯄꯥꯝꯃꯦ꯫ ꯃꯁꯤꯅ ꯍꯦꯟꯅ ꯆꯥꯎꯕ ꯊꯕꯛ ꯑꯝꯇ ꯂꯩꯇꯦ, ꯐꯩꯌꯦꯕ꯫ ꯊꯥꯛ ꯋꯥꯡꯉꯤ ꯁꯤꯅꯤ ꯃꯥꯅ ꯍꯥꯏꯔꯤꯁꯦ꯫ ꯇꯜꯍꯥꯁꯨ ꯏꯃꯥꯟ ꯄꯨꯔꯛꯑꯦ꯫ ꯇꯜꯍꯥꯅ ꯀꯔꯤ ꯍꯥꯏ? ꯇꯜꯍꯥ ꯏꯕꯅꯦ ꯁꯩꯕꯥꯅ ꯀꯔꯤꯅ ꯍꯥꯏ ꯀꯥꯟꯗ, ꯑꯩꯒꯤ ꯑꯌꯥꯕ ꯌꯥꯎꯗꯅ ꯈꯥꯅꯥ ꯀꯥꯕꯥꯒꯤ ꯒꯦꯠꯇ ꯀꯅꯥꯒꯨꯝꯕ ꯑꯃ ꯆꯪꯕ ꯌꯥꯕ ꯅꯠꯇꯦ꯫ ꯑꯩꯒꯤ ꯏꯒꯨꯟꯁꯦ ꯀꯌꯥꯝ ꯌꯥꯝ ꯋꯥꯡꯉꯤ꯫ ꯑꯩꯅ ꯆꯥꯕꯤ ꯄꯥꯏꯔꯤꯃꯤ, ꯇꯜꯍꯥꯅ ꯍꯥꯏꯔꯤꯁꯦ꯫ ꯌꯦꯠꯅꯔꯤꯃꯤ ꯃꯥꯏ ꯃꯥꯒꯤ ꯑꯆꯧꯕꯁꯤ, ꯊꯥꯛ ꯋꯥꯡꯕ ꯑꯐꯕꯁꯤ, ꯑꯩꯅꯤ, ꯑꯩꯅꯦꯅ ꯌꯦꯠꯅꯔꯤꯃꯦꯕ꯫ ꯇꯜꯍꯥꯅ ꯑꯗꯨ ꯑꯣꯏꯅ ꯍꯥꯏꯔꯤꯃꯦ, ꯑꯩꯅ ꯆꯥꯕꯤ ꯄꯥꯏꯔꯤꯃꯦ꯫ ꯍꯖꯔꯠ ꯑꯂꯤꯅ, "ꯅꯈꯣꯏ ꯑꯅꯤꯒꯤ ꯋꯥꯁꯤ ꯇꯥꯔꯒ ꯑꯩꯕꯨ ꯀꯔꯤꯅ ꯍꯥꯏꯒꯗꯧꯔꯤꯅꯣ ꯈꯪꯗꯦꯅꯦ꯫ ꯅꯈꯣꯏ ꯑꯅꯤꯗꯤ ꯉꯔꯥꯡ ꯅꯍꯥꯟꯇ ꯉꯥꯏꯔꯤꯅꯤ ꯑꯣꯟꯁꯤꯜꯂꯛꯏꯕ꯫ ꯑꯩꯗꯤ ꯑꯉꯥꯡꯁꯤꯡꯒꯤ ꯃꯅꯨꯡꯗ ꯈ꯭ꯋꯥꯏꯗꯒꯤ ꯏꯍꯥꯟ ꯍꯥꯟꯅ ꯑꯉꯥꯡꯗ ꯏꯃꯥꯟ ꯄꯨꯔꯛꯄ ꯍꯥꯏꯔꯒꯗꯤ ꯑꯩꯅꯤꯅꯦ꯫ ꯗꯨꯅꯤꯌꯥ ꯑꯥꯂꯝꯁꯤꯗ ꯅꯕꯤ ꯄꯣꯛꯑ ꯃꯇꯨꯡꯗ ꯅꯕꯤꯗ ꯏꯍꯥꯟ ꯍꯥꯟꯅ ꯏꯃꯥꯟ ꯄꯨꯔꯛꯄ ꯍꯥꯏꯔꯒꯗꯤ ꯑꯉꯥꯡꯁꯤꯡꯒꯤ ꯃꯅꯨꯡꯗ ꯑꯩꯅ ꯏꯍꯥꯟ ꯍꯥꯟꯕꯅꯤ꯫ ꯑꯩꯁꯦ ꯀꯌꯥꯝ ꯌꯥꯝ ꯀꯨꯏꯔꯝꯃꯅꯤ ꯏꯃꯥꯟ ꯄꯨꯔꯛꯏꯕ꯫ ꯑꯩꯅ ꯅꯕꯤꯒ ꯅꯃꯥꯖ ꯁꯣꯟꯃꯤꯟꯅꯔꯤꯕ, ꯑꯩꯅ ꯅꯕꯤꯒ ꯖꯤꯍꯥꯗ ꯇꯧꯃꯤꯟꯅꯔꯤꯕ, ꯅꯕꯤꯒꯤ ꯁꯤ ꯈꯥꯅꯥ ꯀꯥꯕꯥ ꯃꯅꯨꯡꯁꯤꯗ ꯑꯩꯅ ꯅꯕꯤꯒ ꯁꯣꯟꯃꯤꯟꯅꯔꯤꯁꯤ ꯅꯈꯣꯏꯗꯒꯤ ꯊꯥ 6 ꯍꯥꯜꯂꯤ ꯅꯃꯥꯖ ꯁꯣꯟꯕ꯫ ꯅꯈꯣꯏꯗꯒꯤ ꯑꯩꯅ ꯊꯥ 6 ꯍꯥꯜꯂꯤ ꯃꯁꯖꯤꯗ ꯃꯅꯨꯡꯗ ꯅꯃꯥꯖ ꯁꯣꯟꯕꯁꯤ ꯅꯕꯤꯒ ꯑꯩꯒ꯫ ꯑꯗꯨꯒꯤ ꯃꯃꯥꯡꯗꯁꯨ ꯅꯕꯤꯒ ꯑꯩꯒ ꯂꯣꯏꯅꯗꯅ ꯂꯥꯛꯑꯕꯅꯤ, ꯁꯣꯜꯂꯒ ꯂꯥꯛꯑꯕꯅꯤ꯫ ꯖꯤꯍꯥꯗ ꯅꯕꯤꯒ ꯑꯩꯒ ꯇꯧꯅꯗꯅ ꯂꯥꯛꯑꯕꯅꯤ꯫ ꯑꯩꯒꯤ ꯊꯥꯛꯁꯤꯅ ꯀꯌꯥꯝ ꯆꯥꯎꯔꯝꯒꯅꯤ ꯅꯈꯣꯏ ꯈꯪꯉꯕ꯭ꯔꯥ?" ꯍꯖꯔꯠ ꯑꯂꯤꯅ ꯍꯥꯏꯔꯤꯁꯦ꯫ ꯑꯗꯨ ꯑꯣꯏꯅ ꯍꯥꯏꯕꯁꯤꯗ ꯉꯁꯥꯏꯒꯤ ꯍꯖꯔꯠ ꯎꯃꯔꯅ ꯆꯪꯁꯤꯜꯂꯒ, "ꯀꯔꯤꯅꯣ ꯃꯁꯖꯤꯗꯀꯤ ꯃꯦꯍꯔꯥꯕ, ꯅꯕꯤꯒꯤ ꯃꯦꯍꯔꯥꯕ ꯁꯣꯟꯐꯝ ꯑꯁꯤ, ꯃꯤꯝꯕꯔ ꯑꯁꯦ, ꯃꯤꯝꯕꯔ ꯑꯁꯤꯒꯤ ꯃꯅꯥꯛꯇ ꯆꯪꯁꯤꯜꯂꯒ ꯅꯈꯣꯏꯅ ꯁꯤꯗ ꯁꯣꯔ ꯒꯨꯟ ꯇꯧꯔꯤꯁꯤꯕꯣ, ꯍꯜꯂꯥ ꯃꯆꯥꯏꯔꯤꯁꯤꯕꯨ ꯀꯩꯗꯧꯅꯤꯡꯉꯥꯏꯅꯣ, ꯂꯥꯎ ꯈꯣꯡꯅ ꯇꯧꯔꯤꯁꯤꯕꯣ? ꯌꯦꯠꯅꯒꯅꯣ, ꯂꯥꯎꯅꯒꯅꯣ꯫ ꯇꯟꯗ꯭ꯔꯣ, ꯏꯀꯥꯏꯗ꯭ꯔꯣ, ꯅꯕꯤꯒꯤ ꯃꯤꯝꯕꯔ ꯍꯦꯛꯇ ꯃꯅꯥꯛꯇ ꯆꯪꯁꯤꯜꯂꯒ ꯅꯈꯣꯏꯅ ꯑꯗꯨꯃꯥꯏꯅ ꯐꯩꯔꯦꯡ ꯇꯨꯔꯦꯡ ꯇꯧꯅꯔꯤꯗꯨꯕꯣ? ꯑꯗꯨꯒꯤ ꯑꯁꯦꯡꯕ ꯈꯪꯒꯦ ꯍꯥꯏꯔꯗꯤ ꯍꯌꯦꯡ ꯍꯦꯛꯇ ꯅꯕꯤꯗ ꯍꯪꯉꯣ꯫ ꯇꯨꯃꯤꯟ ꯂꯩꯌꯨ꯫" ꯎꯃꯔꯅ ꯍꯥꯏꯔꯝꯃ ꯆꯠꯈ꯭ꯔꯦ꯫ ꯎꯃꯔꯅ ꯍꯥꯏꯔꯝꯃ ꯆꯠꯈ꯭ꯔꯦꯕ꯫ ꯑꯗꯣ ꯃꯣꯏ ꯑꯍꯨꯝꯃꯛ ꯂꯥꯛꯑꯦ꯫ ꯁꯤꯅꯤ ꯁꯤꯅꯤꯅ ꯋꯥꯔꯤꯁꯤ ꯂꯤꯔꯦ꯫ ꯑꯜꯂꯥꯍꯒꯤ ꯔꯁꯨꯜꯅ ꯄꯥꯎ ꯇꯥꯔꯦ꯫ ꯃꯣꯏꯒꯤ ꯋꯥꯔꯤꯁꯤ ꯇꯥꯔ ꯃꯇꯨꯡꯗ ꯑꯜꯂꯥꯍꯒꯤ ꯔꯁꯨꯜꯅ ꯄꯥꯎꯈꯨꯝ ꯄꯤꯗ꯭ꯔꯤꯉꯩꯗ ꯁꯤ ꯑꯌꯥꯁꯤ ꯊꯥꯔꯛꯄꯅꯦꯕ꯫ ꯁꯤ ꯑꯌꯥꯁꯤ ꯑꯜꯂꯥꯍꯅ ꯊꯥꯕꯤꯔꯛꯄꯅꯦ꯫ "أجعلتم سقاية الحاج"꯫ ꯑꯃꯅ ꯀꯔꯤ ꯍꯥꯏꯔꯦ? "ꯑꯩꯗꯤ ꯍꯥꯖꯤꯁꯤꯡꯕꯨ ꯏꯁꯤꯡ ꯄꯤꯊꯛꯄꯅꯦ꯫" ꯁꯤꯅꯦ, "أجعلتم سقاية الحاج"꯫ ꯍꯥꯖꯤꯁꯤꯡꯒꯤ ꯏꯁꯤꯡ ꯄꯤꯊꯛꯄ ꯇꯧꯔꯝꯕ꯭ꯔꯥ? ꯇꯧꯕ꯭ꯔꯥ? ꯏꯃꯥꯔꯥꯇꯜ ꯃꯁꯖꯤꯗꯤꯜ ꯍꯔꯥꯝ, ꯑꯃꯅ ꯃꯁꯖꯤꯗ ꯍꯔꯥꯝꯒꯤ ꯏꯃꯥꯔꯥꯠ ꯆꯥꯕꯤ ꯄꯥꯏꯔꯝꯕꯅꯤ, ꯃꯁꯖꯤꯗꯀꯤ ꯁꯦꯕꯥ ꯇꯧꯔꯝꯕꯅꯤ, ꯑꯕꯥꯗ ꯇꯧꯔꯝꯕꯅꯤ꯫ ꯑꯗꯨꯒꯤ ꯃꯤꯁꯤꯡꯗꯨꯒ, ꯀꯃꯟ ꯑꯥꯃꯅ ꯕꯤꯜꯂꯥꯍꯤ ꯋꯜ ꯌꯧꯃꯤꯜ ꯑꯥꯈꯤꯔ, ꯑꯜꯂꯥꯍꯗ ꯏꯃꯥꯟ ꯄꯨꯔꯛꯄ, ꯑꯥꯈꯤꯔꯠꯀꯤ ꯅꯨꯃꯤꯠꯇ ꯊꯥꯖꯕ, ꯋꯖꯥꯍꯗ ꯐꯤ ꯁꯕꯤꯂꯤꯜꯂꯥꯍ, ꯑꯜꯂꯥꯍꯒꯤ ꯂꯝꯕꯦꯟꯗ ꯖꯤꯍꯥꯗ ꯇꯧꯈ꯭ꯔꯕ ꯀꯥꯡꯕꯨꯁꯤꯡ ꯑꯗꯨꯒ ꯕꯔꯥꯕꯔ ꯑꯣꯏꯕ ꯌꯥꯕ꯭ꯔꯣ? ꯃꯥꯟꯅꯕ ꯌꯥꯕ꯭ꯔꯣ? ꯁꯤꯅꯤ ꯍꯥꯏꯔꯤꯁꯦ꯫ ꯃꯥꯟꯅꯕ ꯌꯥꯕ꯭ꯔꯣ ꯁꯤꯅꯤ? ꯃꯥꯅ ꯃꯥꯅ ꯆꯥꯎꯋꯦ ꯃꯨꯛꯅꯕꯗꯨ꯫ ꯁꯤ ꯑꯥꯌꯥꯠꯁꯤ ꯊꯥꯔꯛꯏꯅꯦ ꯑꯜꯂꯥꯍꯅ꯫ ꯂꯥ ꯌꯁꯇꯋꯨꯅ ꯏꯟꯗꯜꯂꯥꯍ꯫ ꯑꯣꯏꯊꯣꯛꯄ ꯌꯥꯔꯣꯏ, ꯃꯥꯟꯅꯕ ꯌꯥꯔꯣꯏꯅꯦ꯫ ꯂꯥ ꯌꯁꯇꯋꯨꯅ, ꯑꯣꯏꯊꯣꯛꯄ ꯌꯥꯔꯣꯏꯅꯦ ꯃꯈꯣꯏꯁꯤꯡ ꯑꯗꯨ ꯏꯟꯗꯜꯂꯥꯍ, ꯑꯜꯂꯥꯍꯒꯤ ꯃꯅꯥꯛꯇ ꯀꯔꯤꯝ ꯐꯥꯎ꯫ ꯁꯤꯅꯤ ꯍꯥꯏꯔꯤꯁꯦ꯫ ꯍꯥꯏꯗꯤ ꯕꯔꯥꯕꯔ ꯑꯣꯏꯕ ꯌꯥꯔꯣꯏꯕ ꯁꯤꯒ꯫ ꯏꯃꯥꯟ ꯋꯥꯂꯥ ꯑꯃꯅ ꯏꯃꯥꯟ ꯄꯨꯔꯛꯂꯕ ꯃꯇꯨꯡꯗ ꯑꯃꯨꯛꯀ ꯑꯜꯂꯥꯍꯒꯤ ꯂꯝꯕꯦꯟꯗ ꯖꯤꯍꯥꯗꯁꯨ ꯇꯧꯔꯕ, ꯑꯗꯨꯒꯤ ꯀꯥꯡꯕꯨꯗꯨꯒ, ꯏꯁꯤꯡꯈꯛ ꯄꯤꯊꯔꯝꯕ ꯀꯥꯡꯕꯨꯗꯨꯒ, ꯑꯗꯒꯤ ꯃꯁꯖꯤꯗꯀꯤ ꯏꯃꯥꯔꯠ ꯆꯥꯕꯤ ꯄꯥꯏꯔꯝꯕ ꯀꯥꯡꯕꯨꯗꯨ ꯈꯛꯀꯗꯤ ꯂꯝꯕꯥ ꯇꯧꯕ ꯌꯥꯔꯣꯏ ꯁꯤꯅꯤ ꯑꯜꯂꯥꯍꯅ ꯍꯥꯏꯔꯤꯁꯦ꯫ ꯂꯥ ꯌꯁꯇꯋꯨꯅ, ꯃꯥꯟꯅꯕ ꯌꯥꯔꯣꯏ ꯃꯈꯣꯏꯁꯤꯡ ꯑꯗꯨ ꯏꯟꯗꯜꯂꯥꯍꯤ, ꯑꯜꯂꯥꯍꯒꯤ ꯃꯅꯥꯛꯇ꯫ ꯋꯜꯂꯥꯍꯨ ꯂꯥ ꯌꯍꯗꯤꯜ ꯀꯧꯃ ꯖꯥꯂꯤꯃꯤꯟ꯫ ꯑꯜꯂꯥꯍ ꯇꯕꯥꯔꯛ ꯋ ꯇꯥꯂꯥꯅ ꯑꯆꯨꯝꯕ ꯂꯝꯕꯤ ꯍꯤꯗꯥꯌꯠ ꯐꯪꯍꯟꯗꯦꯅꯦ ꯖꯥꯂꯤꯝ ꯀꯧꯝꯁꯤꯡꯕꯨ꯫ ꯖꯥꯂꯤꯝ ꯀꯧꯝꯁꯤꯡꯕꯨ ꯍꯤꯗꯥꯌꯠ ꯐꯪꯍꯟꯗꯦ꯫ ꯃꯈꯣꯏꯅ ꯖꯥꯂꯤꯝ ꯑꯣꯏꯔꯤꯉꯩꯗ ꯇꯧꯔꯝꯕ ꯊꯕꯛꯇꯣ, ꯑꯗꯨꯒꯤ ꯍꯤꯗꯥꯌꯠ ꯂꯩꯔꯣꯏ꯫ الذين آمنوا وهاجروا وجاهدوا في سبيل الله بأموالهم وأنفسهم أعظم درجة عند الله. الذين, ꯑꯗꯨꯒꯨꯝꯕ ꯃꯤꯑꯣꯏꯁꯤꯡ ꯑꯗꯨꯗꯤ ꯏꯃꯥꯟ ꯄꯨꯔꯛꯈ꯭ꯔꯕꯅꯤ ꯃꯈꯣꯏꯗꯤ ꯑꯜꯂꯥꯍꯗ꯫ وهاجروا, ꯑꯗꯨꯒꯤ ꯃꯇꯨꯡꯗ ꯑꯃꯨꯛꯀ ꯃꯌꯨꯝ ꯃꯀꯩ, ꯃꯆꯤꯟ ꯃꯅꯥꯎ, ꯃꯄꯥ ꯃꯇꯣꯟ, ꯃꯈꯨꯡꯒꯪ, ꯃꯔꯝꯗꯝ, ꯃꯥꯟ ꯁꯝꯄꯇꯤ ꯂꯣꯏꯅ ꯊꯥꯗꯣꯛꯑꯒ ꯑꯜꯂꯥꯍꯒꯤ ꯗꯤꯟ ꯑꯁꯤꯒꯤꯗꯃꯛꯇ ꯈꯨꯜ ꯍꯣꯡꯈ꯭ꯔꯕꯅꯤ꯫ وهاجروا, ꯍꯤꯖꯔꯠ ꯇꯧꯈ꯭ꯔꯕꯅꯤ꯫ ꯏꯃꯥꯟꯁꯨ ꯄꯨꯔꯛꯂꯕꯒꯤ ꯃꯇꯨꯡꯗ ꯍꯤꯖꯔꯠꯁꯨ ꯇꯧꯔꯒ ꯈꯨꯜ ꯍꯣꯡꯈ꯭ꯔꯦ꯫ ꯏꯃꯥꯟ ꯄꯨꯔꯛꯇꯕ ꯃꯥꯒꯤ ꯃꯇꯨ ꯃꯆꯥꯁꯤꯡꯗꯨ ꯊꯝꯃꯝꯃꯤꯅꯦꯕ꯫ ꯃꯥꯒꯤ ꯃꯔꯧ ꯃꯃꯥꯟ ꯊꯝꯃꯝꯃꯒ ꯃꯁꯥ ꯈꯛꯇ ꯏꯃꯥꯟ ꯀꯜꯂꯒ ꯄꯨꯔ ꯆꯦꯟꯈ꯭ꯔꯤꯅꯦ ꯃꯈꯣꯏꯗꯤ꯫ ꯑꯗꯨꯕꯨꯅꯦꯕ ꯃꯨꯍꯥꯖꯤꯔ, ꯃꯨꯍꯥꯖꯤꯔ ꯍꯥꯏꯔꯤꯁꯦ꯫ وهاجروا, ꯃꯈꯣꯏꯗꯤ ꯍꯤꯖꯔꯠꯁꯨ ꯇꯧꯈ꯭ꯔꯕꯅꯤ꯫ وجاهدوا, ꯑꯗꯨꯒꯤ ꯃꯇꯨꯡꯗ ꯑꯃꯨꯛꯀ ꯖꯤꯍꯥꯗꯁꯨ ꯌꯥꯎꯈꯤ ꯃꯈꯣꯏꯗꯤ꯫ في سبيل الله, ꯑꯜꯂꯥꯍꯒꯤ ꯂꯝꯕꯦꯟꯗ꯫ بأموالهم, ꯖꯤꯍꯥꯗ ꯌꯥꯎꯈ꯭ꯔꯤꯁꯤ ꯀꯔꯝꯕꯅꯣ? ꯃꯄꯥꯡꯒꯜ ꯈꯛꯇ ꯅꯠꯇꯦ, بأموالهم, ꯃꯥꯟꯒꯤ ꯖꯔꯤꯌꯥꯗꯒꯤ, ꯃꯈꯣꯏꯒꯤ ꯃꯥꯟꯒꯤ ꯃꯇꯦꯡꯗꯒꯤ, وأنفسهم, ꯃꯈꯣꯏꯒꯤ ꯖꯥꯟꯒꯤ ꯕꯗꯂꯥꯗꯒꯤ꯫ ꯃꯥꯟ ꯑꯃꯁꯨꯡ ꯊꯋꯥꯏ ꯑꯅꯤꯃꯛꯁꯤꯕꯨ ꯑꯜꯂꯥꯍꯒꯤ ꯂꯝꯕꯦꯟꯗ ꯁꯤꯟꯅꯗꯣꯛꯑꯒ, ꯀꯠꯊꯣꯛꯑꯒ, ꯑꯗꯨꯒꯤ ꯕꯗꯂꯥꯗ ꯖꯤꯍꯥꯗꯁꯨ ꯆꯠꯈꯤꯕꯅꯦ ꯃꯈꯣꯏꯁꯦ꯫ أعظم درجة, ꯀꯌꯥꯒꯤ ꯃꯇꯤꯛ ꯆꯥꯎꯈ꯭ꯔꯕ ꯗꯔꯖꯥꯅꯣ, ꯀꯌꯥꯒꯤ ꯃꯇꯤꯛ ꯋꯥꯡꯈ꯭ꯔꯕ ꯆꯥꯎꯈ꯭ꯔꯕ ꯗꯔꯖꯥꯅꯣ, عند الله, ꯑꯜꯂꯥꯍꯒꯤ ꯃꯅꯥꯛꯇ ꯃꯈꯣꯏꯁꯤꯡ ꯑꯗꯨꯒꯤ꯫ ꯁꯤꯅꯤ ꯑꯜꯂꯥꯍꯅ ꯍꯥꯏꯔꯤꯁꯦ꯫ وأولئك هم الفائزون, ꯑꯁꯤꯒꯨꯝꯂꯕ ꯃꯤꯑꯣꯏꯁꯤꯡ ꯑꯁꯦ, هم, ꯃꯈꯣꯏꯁꯤꯡ ꯑꯁꯦ, فائزون, ꯑꯅꯤꯡꯕ ꯑꯄꯥꯝꯕ ꯊꯨꯡꯖꯔꯕ ꯀꯥꯡꯕꯨꯅꯦꯕ꯫ ꯑꯅꯤꯡꯕ ꯑꯄꯥꯝꯕ ꯊꯨꯡꯂꯕ ꯀꯥꯡꯕꯨꯅꯦꯕ ꯃꯈꯣꯏ ꯑꯁꯤ꯫ ꯗꯨꯅꯤꯌꯥꯗꯁꯨ, ꯑꯥꯈꯤꯔꯠꯇꯁꯨ ꯑꯅꯤꯡꯕ ꯑꯄꯥꯝꯕ ꯊꯨꯡꯂꯕ ꯀꯥꯡꯕꯨꯅꯤ꯫ ꯑꯅꯤꯁꯨꯕꯅ ꯑꯁꯤꯒꯨꯝꯂꯕ ꯀꯥꯡꯕꯨꯁꯤꯡ ꯑꯁꯦ, ꯃꯈꯣꯏ ꯑꯁꯦ ꯃꯨꯔꯥꯗ ꯐꯪꯉꯕꯅꯤ, ꯀꯥꯃꯌꯥꯕꯤ ꯑꯣꯏꯈ꯭ꯔꯕꯅꯤ꯫ يبشرهم ربهم برحمة منه. يبشر, ꯍꯔꯥꯎ ꯄꯥꯎ ꯄꯤꯔꯤ ꯃꯈꯣꯏꯁꯤꯡ ꯑꯗꯨꯒꯤ ꯃꯊꯛꯇ꯫ يبشرهم, ꯃꯈꯣꯏꯁꯤꯡ ꯑꯗꯨꯒꯤ ꯃꯊꯛꯇ ꯍꯔꯥꯎ ꯄꯥꯎ ꯄꯤꯔꯤ, ربهم, ꯃꯈꯣꯏꯒꯤ ꯃꯄꯨ ꯑꯜꯂꯥꯍꯅ, برحمة منه, ꯑꯜꯂꯥꯍ ꯃꯍꯥꯛꯀꯤ ꯃꯥꯏꯀꯩꯗꯒꯤ ꯅꯨꯡꯁꯤꯒꯤ ꯃꯤꯠꯌꯦꯡ, ꯅꯨꯡꯁꯤꯕꯒꯤ꯫ ꯑꯜꯂꯥꯍ ꯃꯍꯥꯛꯀꯤ ꯃꯥꯏꯀꯩꯗꯒꯤ ꯅꯨꯡꯁꯤꯕꯒꯤ ꯃꯤꯠꯌꯦꯡꯅ ꯃꯈꯣꯏꯉꯣꯟꯗ ꯍꯔꯥꯎ ꯄꯥꯎ ꯄꯤꯈ꯭ꯔꯕꯅꯦ꯫ ورضوان, ꯑꯃꯁꯨꯡ ꯌꯥꯕꯤꯈ꯭ꯔꯕꯅꯦ꯫ وجنات, ꯖꯟꯅꯠꯇ ꯆꯪꯍꯟꯅꯅꯕꯒꯤꯗꯃꯛ꯫ ورضوان, ꯌꯥꯕꯤꯈ꯭ꯔꯕꯅꯤ꯫ وجنات, ꯖꯟꯅꯠꯇ ꯆꯪꯍꯟꯅꯕꯒꯤꯗꯃꯛ꯫ لهم, ꯃꯈꯣꯏꯒꯤꯗꯃꯛꯇꯗꯤ, فيها, ꯖꯟꯅꯠ ꯑꯗꯨꯗ, نعيم, ꯂꯣꯏꯕ ꯅꯥꯏꯔꯣꯏꯗꯕ ꯅꯤꯌꯥꯃꯠ, ꯂꯣꯏꯕ ꯅꯥꯏꯔꯣꯏꯗꯕ ꯅꯤꯌꯥꯃꯠ ꯆꯤꯟꯖꯥꯛ, ꯖꯟꯅꯠ ꯑꯗꯨꯒꯤ ꯃꯅꯨꯡꯗ ꯃꯈꯣꯏꯒꯤꯗꯃꯛꯇ ꯊꯧꯔꯥꯡ ꯇꯧꯈ꯭ꯔꯕꯅꯤ꯫ مقيم, ꯂꯦꯡꯗꯅ ꯑꯗꯨꯝ ꯂꯩꯔꯣꯗꯕꯅꯦꯕ, ꯀꯥꯏꯝ ꯑꯣꯏꯗꯅ ꯍꯃꯦꯁꯥ ꯍꯃꯦꯁꯥ ꯂꯩꯔꯣꯗꯕꯅꯦ ꯖꯟꯅꯠꯇꯨꯒꯤ꯫ ꯇꯥꯟꯊꯣꯛꯑꯔꯣꯏ ꯀꯅꯥꯝ ꯐꯥꯎꯅ꯫ خالدين, ꯂꯩꯔꯨꯔꯅꯤ, فيها, ꯖꯟꯅꯠ ꯑꯗꯨꯗ, أبدا, أبدا, ꯍꯃꯦꯁꯥ ꯍꯃꯦꯁꯥ꯫ ꯂꯣꯝꯕ ꯅꯥꯏꯗꯅ ꯑꯗꯨꯝ ꯂꯩꯔꯣꯅꯦ ꯖꯟꯅꯠꯇꯨꯗ꯫ إن الله, ꯇꯁꯦꯡꯅꯃꯛ ꯑꯜꯂꯥꯍ تبارك وتعالى، عنده, ꯃꯍꯥꯛꯀꯤ ꯃꯅꯥꯛꯇ, أجر عظيم, ꯑꯆꯧ ꯑꯆꯧꯕ ꯑꯖꯔ ꯑꯖꯤꯝ ꯂꯩꯌꯦꯕ꯫ ꯑꯆꯧ ꯑꯆꯧꯕ ꯁꯋꯥꯕ, ꯑꯆꯧ ꯑꯆꯧꯕ ꯃꯍꯩ, ꯑꯆꯧ ꯑꯆꯧꯕ ꯐꯣꯜ ꯂꯩꯌꯦꯕ ꯑꯜꯂꯥꯍꯒꯤ ꯃꯅꯥꯛꯇ ꯐꯪꯒꯗꯕ, ꯄꯤꯒꯗꯕ ꯃꯈꯣꯏꯒꯤꯗꯃꯛꯇ꯫ ꯁꯤꯅ ꯑꯜꯂꯥꯍꯅ ꯍꯥꯏꯔꯤꯁꯤ꯫ يا أيها الذين آمنوا, ꯍꯦ ꯏꯃꯥꯟ ꯄꯨꯔꯛꯂꯕ ꯀꯥꯡꯕꯨꯁꯤꯡ, لا تتخذوا, ꯅꯈꯣꯏ ꯁꯦꯝꯒꯅꯨꯅꯦ, آباءكم, ꯅꯈꯣꯏꯒꯤ ꯕꯥꯞ ꯗꯥꯗꯥꯁꯤꯡꯕꯨ, وإخوانكم, ꯅꯈꯣꯏꯒꯤ ꯅꯆꯤꯟ ꯅꯅꯥꯎꯁꯤꯡ ꯑꯗꯨ ꯁꯦꯝꯒꯅꯨ, أولياء, ꯃꯔꯨꯞ꯫ ꯑꯜꯂꯥꯍꯅ ꯍꯥꯏꯔꯤꯁꯤ ꯏꯃꯥꯟ ꯋꯥꯂꯥꯗ꯫ ꯍꯥꯏꯗꯤ, ꯁꯍꯥꯕꯥꯁꯤꯡꯗꯨꯗꯤ ꯏꯃꯥꯟ ꯄꯨꯔꯛꯇꯅ ꯏꯃꯥꯟ ꯋꯥꯂꯥ ꯑꯣꯏꯈ꯭ꯔꯦꯗꯅ꯫ ꯁꯍꯥꯕꯥꯁꯤꯡꯗꯨꯅ ꯏꯃꯥꯟ ꯄꯨꯔꯛꯇ꯭ꯔꯤꯉꯩꯗ ꯃꯥꯒꯤ ꯃꯄꯥ ꯃꯆꯤꯟ ꯃꯅꯥꯎ ꯑꯣꯏꯔꯝꯃꯤ ꯅꯠꯇ꯭ꯔꯣ? ꯀꯨꯔꯩꯁ ꯃꯈꯣꯏꯁꯤ, ꯃꯛꯀꯥꯒꯤ ꯃꯨꯁꯔꯤꯛ ꯃꯈꯣꯏꯁꯤ꯫ ꯂꯣꯏꯅ ꯃꯄꯥ ꯃꯆꯥ ꯉꯥꯛꯇꯅꯦ ꯍꯥꯏꯇꯥꯔꯦꯅꯦ, ꯁꯥꯒꯩꯇꯅꯦꯅ ꯍꯥꯏꯅꯗ꯭ꯔꯅꯦ? ꯑꯗꯨ ꯏꯃꯥꯟ ꯄꯨꯔꯛꯈꯤꯕꯗꯒꯤ ꯐꯔꯛ ꯆꯠꯅꯈꯤꯕ ꯋꯥꯅꯦꯕ, ꯙꯔꯃ ꯇꯣꯉꯥꯟꯅꯈꯤꯕꯗꯒꯤ꯫ ꯑꯗꯨꯅꯦ ꯑꯜꯂꯥꯍꯅ ꯁꯤꯗ ꯍꯥꯏꯔꯤꯁꯤ꯫ يا أيها الذين آمنوا, ꯍꯦ ꯏꯃꯥꯟ ꯄꯨꯔꯛꯂꯕ ꯀꯥꯡꯕꯨꯁꯤꯡ, لا تتخذوا آباءكم وإخوانكم, ꯅꯈꯣꯏ ꯁꯦꯝꯒꯅꯨ ꯅꯈꯣꯏꯒꯤ ꯅꯄꯥ ꯕꯥꯞ ꯗꯥꯗꯥꯁꯤꯡꯕꯨ, وإخوانكم, ꯅꯈꯣꯏꯒꯤ ꯅꯆꯤꯟ ꯅꯅꯥꯎꯁꯤꯡꯕꯨ, أولياء, ꯃꯔꯨꯞ꯫ ꯀꯟꯗꯤꯁꯟ ꯑꯃꯗꯅꯦ ꯑꯜꯂꯥꯍꯅ ꯁꯦꯝꯒꯅꯨ ꯍꯥꯏꯔꯤꯁꯤ꯫ ꯀꯟꯗꯤꯁꯟꯗꯨ ꯁꯔꯇꯗꯣ ꯍꯥꯏꯔꯛꯏ ꯃꯇꯨꯡꯗ꯫ إن, ꯀꯔꯤꯒꯨꯝꯕ, إن استحبوا الكفر, ꯀꯔꯤꯒꯨꯝꯕ ꯃꯈꯣꯏꯅ ꯌꯥꯝꯅ ꯄꯥꯝꯖꯔꯕ ꯀꯨꯐꯨꯔ ꯑꯁꯤꯕꯨ, ꯃꯈꯣꯏꯅ ꯍꯦꯛ ꯀꯨꯐꯨꯔꯕꯨ ꯄꯥꯝꯗꯅ ꯑꯗꯨꯝ ꯀꯨꯐꯨꯔꯗ ꯂꯦꯡꯗꯅ ꯂꯩꯔꯤꯕ, ꯈꯪꯕ꯭ꯔꯥ? ꯏꯁꯂꯥꯝ ꯑꯣꯜꯂꯛꯇ꯭ꯔꯤꯕ, ꯀꯨꯐꯨꯔꯁꯤꯗ ꯑꯗꯨꯝ ꯈꯣꯡꯐꯝ ꯆꯦꯠꯅ ꯂꯩꯔꯤ ꯐꯥꯎꯗꯤ ꯅꯈꯣꯏ ꯃꯈꯣꯏꯒꯤ ꯃꯔꯨꯞ ꯁꯦꯝꯒꯅꯨ ꯁꯤꯅꯤ꯫ إن استحبوا الكفر, ꯃꯈꯣꯏꯅ ꯀꯔꯤꯒꯨꯝꯕ ꯄꯥꯝꯗꯨꯅ ꯂꯩꯔꯕ ꯀꯨꯐꯨꯔ ꯑꯁꯤꯗ, على الإيمان, ꯏꯃꯥꯟꯒꯤ ꯃꯥꯌꯣꯛꯇ, ꯏꯃꯥꯟꯒꯤ ꯃꯨꯀꯥꯕꯤꯂꯥꯗ ꯀꯨꯐꯨꯔ ꯑꯁꯤꯕꯨꯅ ꯍꯦꯟꯅ ꯄꯥꯝꯅ ꯃꯈꯣꯏꯅ ꯂꯩꯔ ꯇꯥꯔꯒꯗꯤ ꯃꯈꯣꯏꯒ ꯅꯈꯣꯏꯒ ꯃꯔꯨꯞ ꯁꯥꯒꯅꯨ, ꯃꯈꯣꯏꯒ ꯃꯔꯤ ꯃꯇꯥ ꯁꯥꯒꯅꯨ, ꯃꯔꯨꯞ ꯁꯥꯒꯅꯨ꯫ ꯍꯥꯏꯔꯤꯕ ꯑꯥꯌꯥꯠꯁꯤꯗꯒꯤ ꯐꯣꯡꯅ ꯈꯪꯗ꯭ꯔꯥ? ꯑꯇꯣꯞꯄ ꯖꯥꯇꯤꯁꯤꯡꯒ ꯏꯃꯥꯟ ꯇꯤꯟꯅꯗ ꯇꯥꯔꯒꯗꯤ ꯃꯈꯣꯏꯒ ꯑꯩꯈꯣꯏꯒ ꯏꯆꯤꯜ ꯏꯅꯥꯎꯒꯨꯝ ꯌꯥꯝꯅ ꯅꯛꯁꯤꯟꯅꯅ ꯙꯔꯃꯒꯤ ꯃꯔꯤꯗ ꯈꯟꯕ ꯌꯥꯔꯣꯏꯕ꯫ ꯙꯔꯃꯒꯤ ꯃꯔꯤꯗ ꯃꯈꯣꯏꯒ ꯑꯩꯈꯣꯏꯒ ꯅꯛꯁꯤꯟꯅꯕ ꯌꯥꯔꯣꯏꯕ꯫ ومن يتولهم منكم, ꯀꯅꯥꯒꯨꯝꯕꯅ ꯃꯈꯣꯏꯁꯤꯡ ꯑꯗꯨꯕꯨ ꯃꯔꯨꯞ ꯁꯦꯝꯃꯕ, منكم, ꯅꯈꯣꯏꯒꯤ ꯃꯅꯨꯡꯗꯒꯤ, ومن, ꯀꯅꯥꯒꯨꯝꯕꯅ ꯅꯈꯣꯏꯒꯤ ꯃꯅꯨꯡꯗꯒꯤ ꯃꯈꯣꯏꯁꯤꯡ ꯑꯗꯨꯒꯕꯨ ꯍꯦꯛ ꯃꯔꯨꯞ ꯁꯦꯝꯃꯕ, ꯙꯔꯃꯒꯤ ꯂꯝꯕꯤꯗ ꯅꯛꯁꯤꯟꯅꯅ, ꯙꯔꯃꯅ ꯌꯥꯗꯕ ꯃꯑꯣꯡꯗ, ꯑꯗꯨ ꯑꯣꯏꯇꯥꯔꯗꯤ فأولئك هم الظالمون, ꯃꯈꯣꯏꯁꯤꯡ ꯑꯗꯨ ꯇꯁꯦꯡꯅ ꯒꯨꯅꯥꯍꯒꯥꯔꯅꯤ, ꯍꯥꯏꯕ ꯏꯟꯗꯕꯅꯤ꯫ ꯃꯈꯣꯏꯁꯤꯡ ꯑꯗꯨ ꯍꯥꯏꯕ ꯏꯟꯗꯕ ꯖꯥꯂꯤꯝꯅꯦ, ꯒꯨꯅꯥꯍꯒꯥꯔꯅꯦ, ꯁꯤꯅꯤ ꯍꯥꯏꯔꯤꯁꯤ꯫ ꯁꯤꯐꯥꯎꯇꯪ ꯇꯧꯔꯁꯤ, ꯑꯥꯌꯥꯠ 23 ꯁꯤꯐꯥꯎ꯫